ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯑꯃꯥꯏꯕ ꯀ꯭ꯋꯥꯛꯂꯩ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯃꯥꯏꯕ ꯀ꯭ꯋꯥꯛꯂꯩ꯫ ꯊꯦꯡꯂꯕ ꯑꯍꯤꯡꯒꯤ ꯃꯇꯝꯅꯤ꯫ ꯑꯃꯥꯏꯕ ꯀ꯭ꯋꯥꯛꯂꯩꯗꯨ ꯃꯈꯨꯠꯇ ꯂꯥꯇꯦꯜ ꯑꯃ ꯄꯥꯏꯔꯒ ꯈꯨꯜ ꯑꯗꯨꯒꯤ ꯂꯧꯀꯣꯜ ꯑꯗꯨꯗ ꯄꯔꯞ ꯂꯥꯛꯂꯤ꯫ ꯃꯍꯥꯛꯅ ꯑꯗꯨꯝꯅ ꯂꯥꯛꯂꯒ ꯃꯍꯥꯛꯅ ꯆꯥꯎꯔꯕ ꯅꯤꯝ ꯄꯥꯝꯕꯤ ꯑꯃꯒꯤ ꯃꯈꯣꯡꯗ ꯐꯨꯝꯗꯨꯅ ꯊꯝꯂꯤꯕ ꯄꯣꯠꯁꯛ ꯑꯗꯨ ꯈꯣꯔꯣ ꯈꯣꯀꯥꯏꯗꯨꯅ ꯂꯧꯊꯣꯛꯅꯅꯕ ꯍꯣꯠꯅꯔꯤ꯫ ꯇꯥꯟꯖꯥ ꯑꯗꯨꯗ ꯖꯟꯗꯨꯕꯤ ꯑꯃꯗꯤ ꯆꯟꯗ꯭ꯔ ꯃꯈꯣꯏ ꯊꯕꯛ ꯑꯃ ꯆꯠꯂꯨꯔꯒ ꯍꯜꯂꯛꯄꯗ ꯀꯣꯛ ꯍꯦꯛ ꯊꯦꯡꯅꯔꯤ꯫ ꯃꯇꯝ ꯑꯗꯨꯗ ꯖꯟꯗꯨꯕꯤ ꯑꯃꯗꯤ ꯆꯟꯗ꯭ꯔꯅ ꯏꯇꯥꯎ ꯌꯦꯡꯉꯨꯅꯦ, ꯑꯥꯗ ꯅꯨꯄꯥ ꯑꯃꯅ ꯅꯤꯝ ꯄꯥꯝꯕꯤ ꯃꯈꯣꯡ ꯑꯁꯤꯗ ꯀꯔꯤꯅꯣ ꯈꯣꯔꯣ ꯈꯣꯠꯂꯒ ꯇꯧꯔꯤꯕꯁꯤꯕꯨ ꯁꯅꯥ ꯐꯨꯝꯂꯤꯕ ꯖꯥꯠꯂꯣ? ꯍꯦꯔꯥ ꯏꯇꯥꯎ, ꯁꯅꯥ ꯐꯨꯝꯕ ꯃꯥꯟꯗꯦ, ꯃꯥꯏꯕꯅ ꯀꯔꯤꯒꯨꯝꯕ ꯄꯣꯠ ꯑꯃ ꯊꯤꯔꯤꯕ꯭ꯔꯥ ꯅꯠꯇ꯭ꯔꯕꯅ ꯐꯨꯝꯂꯤꯕ꯭ꯔꯥ ꯑꯃ ꯇꯧꯕ ꯃꯥꯜꯂꯤ꯫ ꯖꯟꯗꯨꯕꯤ ꯑꯃꯗꯤ ꯆꯟꯗ꯭ꯔꯅ ꯉꯔꯪ ꯋꯥꯔꯤ ꯁꯥꯟꯅꯕꯗꯨ ꯑꯃꯥꯏꯕ ꯀ꯭ꯋꯥꯛꯂꯩ ꯅꯥꯁꯣꯟ ꯄꯤꯛꯅ ꯇꯥꯔꯗꯨꯅ ꯑꯀꯣꯏꯕ ꯑꯗꯨꯗ ꯀꯣꯏꯂꯩ ꯂꯩꯗꯨꯅ ꯌꯦꯡꯂꯛꯏ꯫ ꯃꯇꯝ ꯑꯗꯨꯗ ꯀ꯭ꯋꯥꯛꯂꯩꯅ ꯀꯅꯥꯒꯨꯝꯕ ꯈꯔ ꯃꯍꯥꯛꯀꯤ ꯃꯥꯏꯀꯩ ꯇꯝꯅ ꯂꯥꯛꯂꯤꯕꯗꯨ ꯑꯃꯥꯏꯕ ꯀ꯭ꯋꯥꯛꯂꯩꯅ ꯎꯕꯗꯒꯤ ꯀꯅꯥꯅꯣꯅꯦ ꯑꯍꯤꯡ ꯑꯊꯦꯡꯕꯁꯤꯗ ꯑꯃꯨꯛ ꯂꯥꯛꯂꯤꯕꯁꯤꯅ? ꯑꯩꯅ ꯇꯧꯔꯤꯕ ꯊꯕꯛꯁꯤ ꯂꯣꯏ ꯈꯪꯈꯤꯗꯅ? ꯀ꯭ꯋꯥꯛꯂꯩ ꯇꯧꯔꯤꯕ ꯊꯕꯛꯇꯨ ꯄꯔꯞ ꯂꯣꯏꯁꯤꯜꯂꯒ ꯃꯌꯨꯝꯂꯣꯟꯗ ꯍꯟꯈꯤꯅꯕꯒꯤꯗꯃꯛꯇ ꯍꯣꯠꯅꯔꯛꯂꯤ꯫ ꯃꯇꯝ ꯑꯗꯨꯗ ꯖꯟꯗꯨꯕꯤ ꯑꯃꯗꯤ ꯆꯟꯗ꯭ꯔꯅ ꯆꯠꯈꯤꯗꯣꯔꯤꯅꯤ, ꯄꯔꯞ ꯆꯪꯉꯨ ꯍꯥꯏꯗꯨꯅ ꯃꯈꯣꯏ ꯕꯨꯗ꯭ꯔꯨꯡ ꯆꯦꯟꯁꯤꯜꯂꯛꯏ꯫ ꯃꯇꯝ ꯑꯗꯨꯗ ꯑꯃꯥꯏꯕ ꯀ꯭ꯋꯥꯛꯂꯩ ꯃꯐꯝ ꯑꯗꯨ ꯊꯥꯗꯣꯛꯇꯨꯅ ꯆꯠꯈꯤꯅꯕ ꯍꯣꯠꯅꯔꯛꯄꯗ ꯖꯟꯗꯨꯕꯤ ꯑꯃꯗꯤ ꯆꯟꯗ꯭ꯔꯅ ꯉꯥꯏꯈꯣ ꯀꯅꯥꯅꯣ ꯍꯥꯏꯗꯨꯅ ꯐꯥꯔꯤ꯫ ꯃꯇꯝ ꯑꯗꯨꯗ ꯑꯃꯥꯏꯕ ꯀ꯭ꯋꯥꯛꯂꯩꯅ ꯏꯕꯨꯡꯉꯣ ꯈꯣꯏ, ꯑꯩꯁꯤ ꯑꯃꯥꯏꯕ ꯀ꯭ꯋꯥꯛꯂꯩ, ꯀꯔꯤꯅꯣꯅꯦ ꯅꯈꯣꯏꯅ ꯑꯩꯕꯨ ꯐꯥꯔꯤꯕꯁꯤꯕꯣ? ꯑꯃꯥꯏꯕ ꯀ꯭ꯋꯥꯛꯂꯩ ꯍꯥꯏꯕ? ꯅꯠꯇꯦ, ꯅꯪꯗꯤ ꯁꯤꯗ ꯀꯩꯗꯧꯔꯝꯂꯤꯕ? ꯅꯠꯇꯦ, ꯈꯨꯔꯥꯅ ꯃꯐꯝ ꯑꯁꯤꯗ ꯂꯥꯏ ꯁꯥꯟꯅꯔꯒ ꯈꯨꯜ ꯑꯁꯤꯕꯨ ꯃꯨꯠ ꯇꯥꯛꯅꯕ ꯍꯣꯠꯅꯕꯤꯔꯤꯕ꯭ꯔꯣ? ꯏꯕꯨꯡꯉꯣ ꯑꯗꯨꯝꯅ ꯍꯥꯏꯒꯅꯨꯀꯣ, ꯑꯩ ꯑꯁꯤꯗ ꯃꯤ ꯑꯃꯒꯤ ꯊꯧ ꯇꯧꯔꯝꯕꯅꯤ꯫ ꯊꯧ ꯇꯧꯕꯁꯤꯕꯨ ꯊꯧ ꯇꯧꯒꯗꯧꯔꯤꯕ ꯃꯤ ꯍꯥꯏꯕꯗꯤ ꯅꯥꯔꯤꯕ ꯃꯤꯗꯨ ꯌꯥꯎꯗꯕꯤꯗ ꯅꯁꯥ ꯅꯇꯣꯝꯇ ꯄꯪꯇꯧꯒ ꯇꯧꯕ ꯌꯥꯕ꯭ꯔꯣ? ꯅꯆꯤꯟ ꯊꯤꯒꯅꯨ ꯃꯥꯏꯕ, ꯅꯪ ꯁꯤꯗꯩꯁꯤꯗ ꯕꯨꯠ ꯁꯥꯟꯅꯔꯤꯕ ꯅꯠꯇ꯭ꯔꯣ? ꯏꯕꯨꯡꯉꯣ ꯑꯗꯨꯃꯥꯏ ꯍꯥꯏꯅꯨꯅꯦꯍꯦ, ꯑꯩꯗꯤ ꯁꯤꯗꯩꯁꯤꯗ ꯀꯔꯤꯒꯨꯝꯕ ꯑꯃ ꯂꯥꯏ ꯈꯨꯔꯨꯝꯂꯝꯕꯅꯤꯅꯦ꯫ ꯅꯈꯣꯏꯅ ꯅꯊꯧ ꯂꯩꯇꯅ ꯂꯥꯛꯆꯔꯒ ꯑꯩꯉꯣꯟꯗ ꯀꯔꯤꯅꯣꯅꯦ ꯌꯦꯠꯂꯤꯕꯁꯤꯕꯣ? ꯀ꯭ꯋꯥꯛꯂꯩꯒꯤ ꯃꯑꯣꯡ ꯃꯇꯧ ꯑꯗꯨꯗ ꯆꯟꯗ꯭ꯔꯅ ꯌꯦꯡꯒꯦꯁꯦ ꯅꯪꯒꯤ ꯈꯥꯎꯗ ꯌꯥꯎꯔꯤꯁꯤ ꯀꯩꯅꯣ? ꯑꯁꯨꯝꯅ ꯍꯥꯏꯔꯒ ꯈꯥꯎ ꯑꯗꯨꯗ ꯀꯔꯤ ꯌꯥꯎꯕꯒꯦ ꯍꯥꯏꯗꯨꯅ ꯒ꯭ꯔꯣ ꯈꯥꯏꯔꯒ ꯊꯤꯔꯤ꯫ ꯃꯗꯨꯗ ꯀꯔꯤꯁꯨ ꯌꯥꯎꯔꯝꯗ꯭ꯔꯕ ꯑꯗꯨꯗ ꯖꯟꯗꯨꯕꯤꯅ ꯐꯔꯦ, ꯀꯔꯤꯁꯨ ꯌꯥꯎꯗ꯭ꯔꯕꯅꯤꯅ ꯅꯪ ꯂꯥꯏ ꯈꯣꯏꯔꯝꯕ ꯂꯥꯛꯄꯅꯦ ꯍꯥꯏꯗꯥꯏ? ꯂꯥꯛꯑꯣ ꯈꯣꯏꯔꯝꯕ ꯂꯥꯛꯑꯣ, ꯑꯩꯈꯣꯏ ꯉꯥꯏꯔꯒꯦ, ꯂꯥꯛꯑꯣꯅꯦ꯫ ꯑꯁꯨꯝꯅ ꯍꯥꯏꯔꯒ ꯑꯃꯥꯏꯕ ꯀ꯭ꯋꯥꯛꯂꯩꯗꯨ ꯉꯁꯥꯏ ꯃꯍꯥꯛꯅ ꯐꯝꯂꯝꯕ ꯅꯤꯝ ꯄꯥꯝꯕꯤ ꯑꯗꯨꯒꯤ ꯃꯈꯣꯡ ꯃꯅꯥꯛꯇ ꯄꯨꯁꯤꯜꯂꯛꯂꯤ꯫ ꯑꯗꯨꯗꯨꯒ ꯂꯥꯏ ꯑꯗꯣ ꯈꯣꯏꯔꯝꯃꯣ ꯍꯥꯏꯗꯨꯅ ꯍꯥꯏꯔꯛꯄꯗ ꯑꯃꯥꯏꯕ ꯀ꯭ꯋꯥꯛꯂꯩꯅ ꯍꯣꯏ ꯏꯕꯨꯡꯉꯣ, ꯅꯈꯣꯏꯅ ꯊꯥꯖꯗ꯭ꯔꯕꯅꯤꯅ ꯑꯩ ꯇꯧꯔꯒꯦꯀꯣ꯫ ꯑꯁꯨꯝꯅ ꯍꯥꯏꯔꯒ ꯑꯃꯥꯏꯕ ꯀ꯭ꯋꯥꯛꯂꯩꯅ ꯃꯨꯔꯨꯝ ꯂꯩꯋꯥ ꯈꯔ ꯁꯣꯜꯂꯒ ꯍꯧꯅ ꯅꯣꯛꯂꯛꯏ꯫ ꯑꯗꯨꯗꯨꯒ ꯑꯃꯝ ꯑꯉꯥꯟ ꯁꯤꯠꯅ ꯈꯥꯏꯅꯗꯨꯅ ꯇꯝꯕ ꯑꯣꯏꯕ ꯃꯈꯣꯏꯁꯤ ꯃꯥꯡꯍꯟ ꯇꯥꯛꯍꯜꯂꯨ, ꯇꯥꯛꯅ ꯇꯨꯝꯅ ꯍꯥꯠꯂꯨ, ꯊꯕꯛ ꯆꯥꯐꯣꯡꯂꯣ ꯍꯥꯏꯗꯨꯅ ꯀꯣꯏꯂꯥꯎ ꯂꯥꯎꯔꯤ꯫ ꯃꯇꯝ ꯑꯗꯨꯗ ꯖꯟꯗꯨꯕꯤꯅ ꯀꯩꯅꯣꯅꯦ ꯃꯁꯤꯒꯤ ꯃꯥꯏꯕꯁꯤꯅ ꯑꯉꯥꯎꯕ ꯐꯩꯒꯨꯝꯅ ꯃꯈꯨꯠꯀꯥꯁꯦ ꯊꯥꯡꯒꯠꯂꯒ ꯃꯀꯨꯀꯥꯁꯦ ꯂꯩꯔꯤꯅꯦ꯫ ꯃꯥꯒꯤꯁꯤꯗꯤ ꯑꯩꯈꯣꯏꯒꯤ ꯂꯤꯂꯥ ꯗ꯭ꯔꯃꯥꯗ ꯑꯩꯈꯣꯏꯒꯤ ꯂꯥꯏ ꯈꯣꯏꯔꯝꯕ, ꯑꯩꯈꯣꯏꯒꯤ ꯃꯄꯨ ꯏꯕꯨꯡꯉꯣ ꯈꯣꯏꯔꯝꯕꯒꯤ ꯇꯦꯡꯊꯥꯕꯒꯤ ꯃꯑꯣꯡꯗꯨꯕꯨ ꯃꯥꯜꯂꯤꯅꯦ꯫ ꯆꯟꯗ꯭ꯔꯅ ꯏꯊꯥꯎ, ꯅꯪꯅꯕꯨꯗꯤ ꯍꯥꯏꯔꯤꯕ, ꯃꯥꯒꯤꯁꯤ ꯃꯑꯣꯡ ꯑꯃ ꯃꯥꯜꯂꯤ, ꯑꯩꯈꯣꯏ ꯑꯅꯤꯕꯨ ꯍꯥꯠꯅꯅꯕ ꯁꯤꯟꯕ ꯃꯥꯜꯂꯤ, ꯑꯩ ꯆꯠꯂꯒꯦꯍꯦ꯫ ꯃꯇꯝ ꯑꯗꯨꯗ ꯆꯟꯗꯨꯅ ꯍꯦꯔꯥ ꯀꯤꯒꯜꯂꯕ ꯍꯥꯏꯕꯗꯨꯅꯤ꯫ ꯑꯁꯨꯝꯅ ꯃꯈꯣꯏ ꯑꯅꯤꯅ ꯋꯥꯔꯤ ꯁꯥꯟꯅꯔꯤꯉꯩ ꯈꯪꯍꯧꯗꯦ, ꯆꯥꯎꯔꯕ ꯅꯤꯝ ꯄꯥꯝꯕꯤ ꯑꯗꯨꯒꯤ ꯃꯊꯛꯇꯒꯤ ꯃꯨꯁꯤꯟ ꯃꯨꯕ ꯀꯔꯤꯒꯨꯝꯕ ꯃꯇꯨꯝ ꯑꯃ ꯇꯞꯅ ꯃꯩ ꯁꯥꯃꯤ ꯀꯨꯝꯊꯔꯛꯂꯤ꯫
Chandra amadi Jandubi di ubanati Matamaduta Quakley Hona Hona Noklaga Jandubi amadi Chandra the Jingakli Matamaduta Jandubi amadi Chandrana Amaba Quakleda Yar Nangi like Hobilo I call Yum Dalagi Nang Tokoto Horohe Asumna Hairaga Hokulak Patati Mokoi Su Uri Sauraba Nimpambi Aduki Matondaki Kumtrak Libado Madu Ubada Jandubi amadi Chandra Mokoidi Woima Haiduna Yamna Kana Lauraga Chenki Tauribaduda Amaiba Quakley Hona Hona Nokno Lehori Masigi Matung Jandubi amadi Chandra Mayum Jongunaba Chelakli Matamaduta Jandubi amadi Chandra doa Magi Mayum da Jensen Naba Kireduna Chandragi Mayum na Karan I Haiduna Jandubi amadi Chandra Mokoi Anima Punna Junction Mirak Rabani Matamaduta Chandragi mama mapa singaduna kari torobagi haiduna hangi Matamaduta Chandra amadi Jandubina wari punamak liri Matamaduta ahal loiraba Chandragi mapu aduna kari amaiba kokli hoipu amaiba kokli hai sibu aikoi khulda leibro amaiba kokli hairiba misek adu isam chamba misek amanati kanbamak ngamdrabasu hatpa ngamba yamna haiba amaibani Nakoina mafam sadana mahak putingnaruri aduga amaiba aduna tawba thabakta nakoina su ukhrabadina nakoibu aha kistoroida pare potha nazaru kasu tor adumna hairakpa aduta Chandra amati Jandubi jingdaba khati phawri karino makoina uribadubo haiduna matamaduta Chandragi mama hoi mapa hoi amati Chandragi mabung khoina Jandubi bu mayum phawpa thinbige hairi matamaduta Jandubina ai yumda thilano ngasi simati Chandraga punna leiminarage dana hairakpadagi mayamsu hoida haiduna leihalli Chandra amadi Jandubi Chandragi kada changminakhi matamaduta Chandragi mapuna angang anisi sodana siragani Amaiba Quakleyna Lai Sandaringaida Ukhrabani Namakoi Sodamaki Awa Hijong Langagani Lugadorida Tabakse Adumna Hairakpata Chandragi Mamana Karino Haribasibo Haiduna Mahakti Yamna Wakal Nungaitaba Horakli Adubu Chandragi Mapabungna Era Pabung Mina Tawai Nungaitana Batabak Tobigano Karidobagi Sigadoribano Kulasita Amaiba Mayama Lady Basidi Adumna Hairakpata Chandragi Mapuna Noina haibado chil hai thoke duk hairi baibaduni ngasi phawda Quakleyna khatkiba mi amate himna khak harali laikhidabadi ko pare adudi aikoi su tumna nanaba torurasi asum na hayam laga Chandragi mapu aduti wakhal nungaitana changki mahakti karigumba khara khangkhrabani mayam punamak magi kada loinamak changduri himna khri matamaduta Chandragi mapu aduti tumthaba yaramdi haukraba thodok amabu ningsinglakli matamdu inga ingengi nong yamna kanna tapa matamni Chandragi mapu adwa mahaki nupi haibati Chandragi na mabu aduga laurang suduna makoy adwa lairambadagi nong tarakle haiduna yumlomda karakpa matamni karaklibasi makoy ani khaktabak natti Labuk aduda thabak suribasing adusu loina makanaraklibani asomna tawduna makoina karakpa matamda amaiba Quakleydo thokhek thengnari matamaduta amaiba Quakleyna piktak tawba upambi amagi makhongda nung adu thuplaga leiribaduda mayamna oja amaibadi madudaiduda kedaubiribano yumda hanadaba tawrasi aikoi satil jawrakli hairakpada amaiba Quakleyna yamna munna yengaklaga chalo nakoidi adumak ai swaida ngak lehokige thabak ama leiri adumna hairakpada mayamna hoi haiduna chanakhi matam maduta Chandragi mapu aduna kari thabak nu ne oja maibada tawgaduribasibo nong lairembi kauraga sanagaduribro haiduna hairakpada mayamdo wa nui Chandragi mapuna hairibatu kasu thudokna khanjiludapida chumna ngaihaki nungna ba haikibani adubu amaiba Quakleydi kari khallabano khangdi phung sawlaktuna aina adumna lai sanai haibadi napana haibra haiduna sawlakli kari nungi haijerubano hek jawba makhai Chandragi mapudo parap yumlomda lakli masigi matung
ꯆꯟꯗ꯭ꯔꯒꯤ ꯃꯄꯨ ꯑꯗꯨ ꯌꯥꯝꯅ ꯀꯟꯅ ꯅꯥꯔꯛꯈꯤ꯫ ꯇꯧꯔꯤꯕ ꯑꯁꯤ ꯑꯃꯥꯏꯕ ꯀ꯭ꯋꯥꯛꯂꯩꯅ ꯇꯧꯕ ꯑꯣꯏꯔꯝꯒꯅꯤ ꯍꯥꯏꯗꯨꯅ ꯆꯟꯗ꯭ꯔꯒꯤ ꯃꯄꯨ ꯑꯗꯨꯅ ꯌꯥꯝꯅ ꯄꯥꯈꯠꯈꯤ꯫ ꯑꯗꯨꯒ ꯑꯃꯥꯏꯕ ꯃꯃꯥꯏꯕꯤ ꯀꯌꯥꯁꯨ ꯌꯦꯡꯂꯗꯨꯅ ꯃꯗꯨꯕꯨ ꯐꯅꯕꯒꯤꯗꯃꯛꯇ ꯍꯣꯠꯅꯈꯤ꯫ ꯃꯃꯩꯊꯪꯗꯁꯨ ꯆꯟꯗ꯭ꯔꯒꯤ ꯃꯕꯨꯛ ꯑꯗꯣ ꯑꯅꯥ ꯂꯥꯏꯌꯣꯡ ꯈꯪꯗꯅ ꯅꯥꯕ ꯍꯧꯔꯛꯂꯤ꯫ ꯑꯗꯨꯝꯅ ꯅꯥꯔꯛꯄ ꯑꯗꯨꯗ ꯆꯟꯗ꯭ꯔꯒꯤ ꯃꯄꯨ ꯑꯗꯨꯅ ꯀꯔꯤꯅꯣ ꯑꯃꯥꯏꯕ ꯀ꯭ꯋꯥꯛꯂꯩꯗ ꯂꯛꯅꯔꯨꯕꯗꯒꯤ ꯉꯁꯤ ꯑꯣꯏꯔꯛꯂꯤꯕꯁꯤꯕꯨ ꯍꯥꯏꯗꯨꯅ ꯃꯈꯣꯏ ꯌꯥꯝꯅ ꯃꯤꯄꯥꯏ ꯊꯕꯥꯏꯅꯔꯤ꯫ ꯑꯗꯨꯒ ꯂꯧꯕꯨꯛ ꯑꯗꯨꯗ ꯀꯨꯝꯂꯨꯕ ꯑꯃꯥꯏꯕ ꯀ꯭ꯋꯥꯛꯂꯩꯒ ꯃꯥꯌꯣꯛꯅꯈꯤꯕ ꯃꯤꯑꯣꯏꯁꯤꯡ ꯑꯗꯨꯁꯨ ꯄꯥꯈꯠꯅꯔꯛꯂꯕꯅꯤ꯫ ꯃꯁꯤꯗꯒꯤꯗꯤ ꯏꯈꯪ ꯈꯪꯍꯧꯗꯅ ꯆꯟꯗ꯭ꯔꯒꯤ ꯃꯕꯨꯛ ꯑꯗꯣ ꯑꯅꯥ ꯂꯥꯏꯌꯣꯡ ꯈꯪꯗꯅ ꯉꯧꯔꯤ ꯐꯩ ꯇꯧꯗꯨꯅ ꯃꯇꯝ ꯈꯔ ꯅꯥꯔꯝꯂꯒ ꯁꯤꯈ꯭ꯔꯦ꯫ ꯆꯟꯗ꯭ꯔꯒꯤ ꯃꯕꯨꯛ ꯑꯗꯨꯅ ꯁꯤꯔꯝꯗꯥꯏꯒꯤ ꯃꯇꯝꯗ ꯇꯠꯇꯅ ꯍꯥꯏꯔꯝꯕꯁꯤ ꯀ꯭ꯋꯥꯛꯂꯩ ꯂꯥꯛꯂꯦ ꯀ꯭ꯋꯥꯛꯂꯩ ꯂꯥꯛꯂꯦ ꯍꯥꯏꯕꯁꯤ ꯈꯛꯇꯅꯤ꯫ ꯑꯗꯨꯒ ꯃꯍꯥꯛꯀꯤ ꯃꯃꯤꯠꯇ ꯑꯃꯨ ꯑꯃꯨꯕ ꯃꯌꯥꯝ ꯑꯃ ꯃꯍꯥꯛꯀꯤ ꯐꯃꯨꯡꯒꯤ ꯑꯀꯣꯏꯕꯗ ꯆꯠꯇꯨꯅ ꯂꯩꯔꯤ ꯐꯝꯗꯨꯅ ꯂꯩꯔꯤ꯫ ꯀ꯭ꯋꯥꯛꯂꯩꯗꯣ ꯁꯩꯖꯤꯟꯗ ꯅꯞꯄꯒ ꯂꯩꯔꯤ, ꯀ꯭ꯋꯥꯛꯂꯩꯗꯣ ꯁꯨꯃꯥꯡꯗ ꯖꯒꯣꯏ ꯁꯥꯗꯨꯅ ꯂꯩꯔꯤ ꯍꯥꯏꯗꯨꯅ ꯃꯆꯤꯟꯗ ꯀ꯭ꯋꯥꯛꯂꯩꯇꯕꯨ ꯁꯣꯜꯂꯒ ꯂꯩꯔꯝꯂꯕꯅꯤ꯫ ꯑꯗꯨꯝꯅ ꯃꯇꯝ ꯈꯔ ꯂꯩꯔꯝꯂꯒ ꯇꯥꯏꯕꯪ ꯍꯛꯆꯥꯡ ꯊꯥꯗꯣꯛꯇꯨꯅ ꯊꯋꯥꯏ ꯃꯤꯔꯦꯟꯅ ꯂꯥꯏꯔꯝ ꯄꯥꯡꯈꯤꯕ ꯑꯗꯨꯗ ꯆꯟꯗ꯭ꯔꯒꯤ ꯃꯄꯨꯗꯣ ꯌꯥꯝꯅ ꯋꯥꯈꯜ ꯅꯨꯡꯉꯥꯏꯈꯤꯗꯦ꯫ ꯆꯟꯗ꯭ꯔꯒꯤ ꯃꯄꯨꯗꯣ ꯊꯥꯏꯅꯗꯒꯤꯁꯨ ꯂꯩꯋꯥ ꯇꯤꯟꯋꯥ ꯈꯔ ꯈꯔ ꯈꯪꯕ ꯃꯤꯑꯣꯏ ꯑꯣꯏꯕꯅ ꯀ꯭ꯋꯥꯛꯂꯩꯕꯨ ꯊꯦꯡꯅꯕ ꯑꯗꯨꯗ ꯃꯍꯥꯛꯅ ꯂꯥꯏ ꯇꯤꯟ ꯆꯪꯗꯅꯕ ꯂꯥꯏꯔꯣꯟ ꯈꯔ ꯁꯤꯖꯤꯟꯅꯈꯤꯕ ꯑꯗꯨꯅ ꯃꯍꯥꯛꯇꯤ ꯀꯩꯁꯨ ꯊꯣꯏꯗꯣꯛꯄ ꯇꯧꯗꯅ ꯑꯗꯨꯃꯛ ꯇꯞꯅ ꯇꯞꯅ ꯐꯒꯠꯂꯛꯂꯤ꯫ ꯇꯧꯕꯇꯕꯨ ꯀ꯭ꯋꯥꯛꯂꯩꯅ ꯅꯤꯝ ꯄꯥꯝꯕꯤ ꯃꯆꯥ ꯑꯗꯨꯒꯤ ꯃꯈꯣꯡꯗ ꯐꯝꯂꯤꯉꯩꯗ ꯊꯦꯡꯅꯔꯛꯈꯤꯕ ꯈꯨꯟꯖꯥ ꯑꯗꯨꯒꯤ ꯂꯧꯕꯨꯛ ꯀꯥꯔꯛꯈꯤꯕ ꯆꯟꯗ꯭ꯔꯒꯤ ꯃꯄꯨ ꯍꯣꯏꯒ ꯄꯨꯟꯅ ꯀꯥꯃꯤꯟꯅꯔꯛꯈꯤꯕ ꯃꯈꯣꯏꯁꯤꯡ ꯑꯗꯨꯗꯤ ꯃꯊꯪ ꯃꯊꯪ ꯆꯟꯗ꯭ꯔꯒꯤ ꯃꯕꯨꯛꯅ ꯅꯥꯔꯤꯕ ꯑꯗꯨꯒꯨꯝꯅ ꯑꯅꯥ ꯂꯥꯏꯌꯣꯡ ꯈꯪꯗꯅ ꯃꯃꯤꯠꯇ ꯀꯔꯤ ꯀꯔꯤꯅꯣ ꯎꯔꯤ, ꯀ꯭ꯋꯥꯛꯂꯩ ꯂꯥꯛꯂꯦ ꯍꯥꯏꯗꯨꯅ ꯇꯠꯇꯅ ꯁꯣꯜꯂꯝꯂꯒ ꯂꯣꯏꯅꯃꯛ ꯁꯤꯈ꯭ꯔꯦ꯫ ꯃꯁꯤꯗꯒꯤꯗꯤ ꯈꯨꯟꯖꯥ ꯃꯌꯥꯝ ꯄꯨꯝꯅꯃꯛ ꯍꯧꯔꯛꯇꯨꯅ ꯑꯃꯥꯏꯕ ꯀ꯭ꯋꯥꯛꯂꯩꯒꯤ ꯃꯌꯨꯝꯗ ꯂꯥꯛꯈꯤ꯫ ꯃꯇꯝ ꯑꯗꯨꯗ ꯑꯃꯥꯏꯕ ꯀ꯭ꯋꯥꯛꯂꯩ ꯌꯨꯝꯒꯤ ꯃꯥꯡꯒꯣꯜꯗ ꯐꯝꯗꯨꯅ ꯃꯍꯥꯛꯇꯤ ꯀꯔꯤꯒꯨꯝꯕ ꯑꯃ ꯂꯥꯏꯔꯤꯛ ꯑꯃ ꯄꯥꯗꯨꯅ ꯂꯩꯔꯝꯂꯤ꯫ ꯃꯌꯥꯝ ꯄꯨꯝꯅꯃꯛ ꯍꯧꯅꯔꯗꯨꯅ ꯃꯍꯥꯛꯀꯤ ꯌꯨꯝ ꯃꯥꯏꯀꯩꯗ ꯂꯥꯛꯄ ꯃꯇꯝ ꯑꯗꯨꯗ ꯑꯃꯥꯏꯕ ꯀ꯭ꯋꯥꯛꯂꯩ ꯏꯄꯥ ꯄꯥꯈꯠꯅ ꯀꯔꯤꯅꯣ ꯃꯌꯥꯝ ꯍꯧꯗꯨꯅ ꯑꯩꯒꯤ ꯏꯅꯥꯛꯇ ꯂꯥꯛꯂꯤꯕꯁꯤꯕꯨ ꯍꯥꯏꯗꯨꯅ ꯃꯍꯥꯛ ꯈꯟꯗꯨꯅ ꯂꯩꯔꯤ꯫ ꯃꯇꯝ ꯑꯗꯨꯗ ꯂꯥꯛꯂꯤꯕꯁꯤꯡ ꯑꯗꯨꯒꯤ ꯃꯔꯛꯇꯒꯤ ꯅꯍꯥ ꯑꯃꯅ ꯄꯔꯞ ꯄꯔꯞ ꯆꯪꯁꯤꯜꯂꯛꯇꯨꯅ ꯀ꯭ꯋꯥꯛꯂꯩ ꯁꯤꯗ ꯂꯩꯔꯦ ꯍꯥꯏꯗꯨꯅ ꯃꯍꯥꯛꯄꯨ ꯈꯨꯗꯥꯡ ꯄꯥꯏꯗꯨꯅ ꯃꯈꯥꯗ ꯍꯥꯏꯕꯗꯤ ꯁꯨꯃꯥꯡꯗ ꯆꯤꯡꯊꯔꯛꯂꯤ꯫ ꯑꯗꯨꯗꯨꯒ ꯅꯍꯥꯛꯅ ꯀꯔꯤꯒꯤꯅꯣ ꯈꯨꯟꯖꯥ ꯑꯁꯤꯒꯤ ꯃꯤꯑꯣꯏ ꯄꯨꯝꯅꯃꯛ ꯃꯊꯪ ꯃꯊꯪ ꯍꯜꯂꯛꯂꯤꯕꯁꯦ ꯍꯥꯏꯗꯨꯅ ꯀ꯭ꯋꯥꯛꯂꯩꯕꯨ ꯐꯨꯗꯨꯅ ꯍꯪꯉꯛꯂꯤ꯫ ꯃꯇꯝ ꯑꯗꯨꯗ ꯀ꯭ꯋꯥꯛꯂꯩꯅ ꯅꯨꯄꯥ ꯑꯗꯨꯗ ꯌꯥꯝꯅ ꯁꯥꯎꯅ ꯌꯦꯡꯂꯒ ꯍꯩ ꯅꯪ ꯃꯗꯨꯒꯤ ꯈꯨꯗꯝ ꯆꯥꯡꯗꯝ ꯄꯤꯕ ꯉꯝꯕ꯭ꯔꯥ? ꯑꯩꯅ ꯑꯃꯥꯏꯕ ꯇꯦꯛ ꯇꯦꯛ ꯑꯣꯏ ꯇꯧꯗꯨꯅ ꯌꯨꯝ ꯄꯨꯖꯕ ꯑꯁꯤꯗ ꯅꯈꯣꯏꯅ ꯀꯂꯛꯇꯨꯅ ꯑꯩꯕꯨ ꯕꯗꯅꯥꯝ ꯄꯤꯔꯤꯕ ꯅꯠꯇ꯭ꯔꯥ? ꯑꯗꯨꯝꯅ ꯍꯥꯏꯔꯛꯄꯗꯨꯗ ꯃꯌꯥꯝ ꯀꯔꯤ ꯈꯨꯝꯒꯗꯕꯅꯣ ꯈꯨꯝꯐꯝ ꯈꯪꯗꯦ꯫ ꯃꯗꯨꯒꯤ ꯈꯨꯗꯝ ꯆꯥꯡꯗꯝ ꯍꯥꯏꯕꯗꯤ ꯑꯃꯥꯏꯕ ꯀ꯭ꯋꯥꯛꯂꯩꯅ ꯇꯧꯗꯨꯅ ꯍꯥꯠꯂꯤꯕꯅꯤ ꯍꯥꯏꯕꯒꯤ ꯈꯨꯗꯝ ꯆꯥꯡꯗꯝ ꯑꯃꯠꯇ ꯂꯩꯕ ꯅꯠꯇꯦ꯫ ꯃꯇꯝ ꯑꯗꯨꯗ ꯃꯤꯑꯣꯏ ꯑꯃꯅ ꯍꯩ ꯅꯪꯅ ꯀꯔꯤꯒꯤ ꯍꯥꯠꯄ ꯅꯠꯇꯅꯤ? ꯅꯪꯅ ꯍꯥꯠꯄꯗꯨꯅꯕꯨ ꯁꯤꯒꯗꯧꯔꯤꯕ ꯃꯤꯑꯣꯏꯁꯤꯡ ꯑꯗꯨꯅ ꯀ꯭ꯋꯥꯛꯂꯩ ꯁꯣꯜꯂꯝꯂꯤꯕꯅꯤ꯫ ꯑꯃꯥꯏꯕ ꯀ꯭ꯋꯥꯛꯂꯩ ꯂꯥꯛꯂꯦ ꯍꯥꯏꯗꯨꯅ ꯁꯣꯜꯂꯝꯂꯤꯕ ꯑꯁꯤꯕꯨ ꯐꯥꯒꯤꯔꯣ? ꯑꯗꯨꯝꯅ ꯍꯥꯏꯔꯛꯄꯗ ꯑꯃꯥꯏꯕ ꯀ꯭ꯋꯥꯛꯂꯩꯅ ꯁꯤꯔꯝꯗꯥꯏꯒꯤ ꯃꯇꯝꯗ ꯑꯩꯒꯤ ꯃꯤꯡ ꯄꯜꯂꯝꯃꯦ ꯍꯥꯏꯗꯅ ꯑꯩꯅ ꯍꯥꯠꯄꯅꯤ ꯍꯥꯏꯔꯒꯗꯤ ꯅꯪꯒꯤ ꯅꯃꯤꯡ ꯄꯜꯂꯝꯂꯕꯗꯤ ꯅꯪꯅ ꯍꯥꯠꯄꯅꯤ ꯍꯥꯏꯕꯗꯨ ꯅꯍꯥꯛ ꯌꯥꯅꯤꯡꯒꯗ꯭ꯔꯣ? ꯑꯗꯨꯝꯅ ꯍꯥꯏꯔꯛꯄꯗꯨꯗ ꯅꯨꯄꯥꯗꯣ ꯇꯨꯃꯤꯟꯅ ꯂꯩꯈ꯭ꯔꯦ꯫ ꯃꯁꯤꯗꯒꯤꯗꯤ ꯃꯤꯑꯣꯏꯁꯤꯡ ꯑꯗꯨꯅ ꯑꯗꯨ ꯑꯗꯥ ꯈꯪꯗꯦ, ꯑꯃꯥꯏꯕ ꯀ꯭ꯋꯥꯛꯂꯩ ꯅꯍꯥꯛꯅ ꯅꯤꯝ ꯃꯈꯣꯡꯗ ꯂꯩꯕ ꯑꯗꯨ ꯊꯦꯡꯅꯔꯨꯕꯗꯒꯤ ꯂꯛꯅꯔꯨꯕꯗꯒꯤ ꯈꯨꯟꯖꯥꯁꯤꯡ ꯑꯗꯣ ꯃꯊꯪ ꯃꯊꯪ ꯁꯤꯈꯤꯕꯅꯤ꯫ ꯅꯍꯥꯛꯁꯤꯕꯨ ꯂꯛꯅꯕ ꯌꯥꯗꯕ, ꯐꯥꯒꯤ ꯇꯧꯕ ꯌꯥꯗꯕ, ꯑꯐꯕ ꯈꯟꯕ ꯍꯩꯇꯕ ꯃꯤꯁꯛꯂꯣ? ꯑꯁꯨꯝꯅ ꯆꯩꯔꯛꯄꯗꯨꯗ ꯀ꯭ꯋꯥꯛꯂꯩꯅ ꯍꯩ ꯁ꯭ꯋꯥꯏꯗꯅꯦ ꯆꯕꯦꯡ ꯉꯥꯡꯗꯅ ꯂꯩꯔꯒꯅꯨ꯫ ꯃꯗꯨꯒꯤ ꯈꯨꯗꯝ ꯆꯥꯡꯗꯝ ꯂꯩꯇꯅ ꯑꯩꯉꯣꯟꯗ ꯍꯦꯛꯇꯃꯛ ꯇꯥꯏꯁꯟꯕꯗꯤ ꯅꯈꯣꯏ ꯂꯥꯟꯒꯅꯤ꯫ ꯍꯣꯏ ꯃꯃꯥꯡꯗꯒꯤ ꯍꯧꯅ ꯑꯩ ꯑꯁꯤ ꯄꯩꯁꯥ ꯅꯨꯡꯁꯥꯗ ꯌꯥꯝꯅ ꯂꯧꯒꯜꯂꯤ ꯑꯃꯗꯤ ꯑꯩꯅ ꯌꯦꯡꯈꯤꯕ ꯃꯤꯁꯤꯡꯁꯤ ꯐꯕꯕꯨꯗꯤ ꯐꯩ ꯍꯥꯏꯕꯕꯨ ꯑꯃꯨꯛ ꯍꯦꯛꯇ ꯅꯥꯔꯛꯏ ꯍꯥꯏꯗꯨꯅ ꯅꯈꯣꯏꯅ ꯑꯩꯒꯤ ꯃꯔꯝꯗ ꯂꯥꯟꯅ ꯄꯥꯎ ꯁꯟꯗꯣꯛꯄ, ꯑꯩꯕꯨ ꯅꯨꯡꯁꯤꯗꯕ ꯑꯁꯤ ꯀꯨꯏꯔꯛꯂꯕꯅꯤ꯫ ꯍꯧꯖꯤꯛꯅ ꯑꯃꯨꯛ ꯑꯩꯅ ꯃꯤ ꯍꯥꯠꯂꯦ ꯍꯥꯏꯗꯨꯅ ꯑꯃꯨꯛ ꯕꯗꯅꯥꯝ ꯄꯤꯕ ꯂꯥꯛꯂꯤ꯫ ꯁꯤꯗꯒꯤꯗꯤ ꯑꯩꯅ ꯑꯃꯨꯛ ꯁꯥꯎꯔꯛꯇꯅ ꯃꯤ ꯍꯥꯠꯄꯒꯤ ꯍꯥꯠꯄ ꯄꯨꯂꯞ ꯍꯥꯠꯂꯛꯂꯒꯅꯤꯀꯣ ꯉꯁꯤ꯫ ꯀ꯭ꯋꯥꯛꯂꯩꯒꯤ ꯋꯥ ꯑꯗꯨ ꯇꯥꯕꯗ ꯂꯩꯔꯤꯕꯁꯤꯡ ꯑꯗꯣ ꯐꯩ ꯅꯪꯅ ꯉꯝꯕ꯭ꯔꯥ ꯑꯩꯈꯣꯏꯅ ꯉꯝꯕ꯭ꯔꯥ ꯌꯦꯡꯕ ꯇꯥꯔꯦ꯫ ꯑꯁꯨꯝꯅ ꯍꯥꯏꯔꯝꯂꯒ ꯈꯣꯏꯁꯥꯎꯅꯔꯕ ꯅꯍꯥ ꯈꯔꯅ ꯑꯗꯨ ꯑꯣꯏꯔꯕꯗꯤ ꯈꯨꯗꯝ ꯆꯥꯡꯗꯝ ꯄꯤꯕ ꯇꯥꯔꯦ ꯍꯥꯏꯗꯨꯅ ꯌꯨꯝ ꯃꯅꯨꯡꯗ ꯆꯪꯁꯤꯟꯈ꯭ꯔꯒ ꯌꯨꯝ ꯑꯗꯣ ꯒꯣꯔꯣ ꯈꯥꯏꯗꯨꯅ ꯆꯈꯥꯏꯗꯨꯅ ꯀꯔꯤ ꯂꯩꯕꯒꯦ ꯍꯥꯏꯗꯨꯅ ꯊꯤꯕ ꯍꯧꯔꯛꯂꯤ꯫ ꯃꯇꯝ ꯑꯗꯨꯗ ꯑꯃꯥꯏꯕ ꯀ꯭ꯋꯥꯛꯂꯩꯅ ꯅꯈꯣꯏꯅ ꯇꯧꯔꯤꯕꯗꯨꯕꯨ ꯀꯔꯤꯅꯣ? ꯅꯈꯣꯏꯒꯤ ꯅꯑꯣꯡ ꯅꯇꯧ ꯑꯗꯨꯗꯤ ꯑꯩꯕꯨ ꯇꯁꯦꯡꯅ ꯁꯤꯡꯅꯕꯅꯤ꯫
aduna na khoi amata anya lemna tharoi haiduna koklei chauna koilau lauduna mapanda leiri imungda changsin duna mayam tawri badu thingi haiduna honarabasu koklei bu sumangda leriba mayam aduna phari bani masidagi asaubana mai hauraba kwakleina nakhoi khangani haiduna kutum singlaga leikhi masidagi di kwaklei laurang khonglamba punamak tumina leikhre somdana kamdawri imung aduta koro koro khaiduna mathang mathang thirakpada miyoi bagi saru manba kari karino mayam ama thengnare maduda natana apikpa angang amagi makoki saru su thengnare madu ubada mayam punamak kireduna mapanda para parap tholakle aduga makoina hawjik phangliba palam cheram sing atu mayamda puthokuna utli madu ubada mayam punamak mamit lauthokuna karino siri haiduna yengduna leinari matam maduda kwakleina hai madudi asapa ngaktani asengba nati lebakna sarga thambani hairi matam maduta lairib singaduna thajadi haiduna hairakpadegi thajadragana charga hek yungu haiduna kwakleina hairakpada mi usit mante haiduna mayam changsil laktuna kwakleibu tap taba makai phuri hairiba numit asidagi kwakleibu phuba yaba phuramlaga imung adusu loinak thugairamlaga yum adugi kanagi imungi pochai punamak aduga phaglang punamak thugaibaga yangkhaibaga yum ado amangata kaya ama thokhallamlaba matungta khunja mayam ado matunga taruklabadi khunja mathang mathang siraklabadi nangbu soi khoina nangna hek hek laisanari pa nim pambi adugi makhongda pullaga mai thagadabani haiduna kihallamlaga chatkhri ihing na hing sarga targa lehoriba kwakleina tausa sarisi yango nakhoi khangani dara aigi thaktowa ngangbang ngamdanaba aina kaidorke yengo asomna hairaga kwaklei lehokhibani matam adudadi kwaklei yama naha oiri aduga chandragi mapusu naha oiri aduga matam adudadi chandra hoiga pokjingai matamgi warini madu mayam do ningsang rubada chandragi mapu ado tumba yaramti khaga wanga cheptuna amuk lei longduna amuk lei tawduna leiri tanja adumakata ikhang khangaudana yum adugi yumthakta kanagumba ama laktuna chatpagi makhol tarakhi yum adugi mathakta perek perek gam gam asum chatpagi khonjel adu tarakpada chandragi mapu aduna khanglei mahaki masunupa se lobo lakle haibasi masidagi di chandragi mapuna hai hai nangna lakle bado kanaroi aigi sunupa se puba yaroi ko adumna chandragi mapuna lawrakpa dutta imung aduta leiriba miyoi sing aduna karinon he haiduna mayam su tumbado loina mahawanarakle aduga makhoina kariyone mana hariba sibo haiduna makhoino tumin tumin kari kari tabagi haiduna yengbo matamdadi yum adugi yumthakta perek perek dung dung chatlibato makhoina sumakhol tari adumna makhol tarakpaduta mayam punamak kinaraduna karino asidi haiduna leinari chandra amadi jandubi su taraduna makhoi su phu phu hawgalakle aduga yum adu leiriba nupa makhai loina ma hawganaratuna yum adugi yumthakta perek perek chatlibadu karino ha yengusi haiduna mapalda para parap thorakli asumna jandubi chandra amati yum aduda leiriba nupa makhai aduga chandragi mapu yauna para para papada thulaktura yengluba matamdadi yum adugi yumthakta amaiba kwakleidu leptuna chatlaga leiramle wanglaba yum adugi mathakta kairak su yauduna matou karamna kakhallaga akiba amate yauduna yum adugi yanglenta hangat handa chatlibano haiduna mayamdo kinakhi kwaklei masam manado isang chana thadaribani adutuka mahak hangat handa chattuna leiribani matam adutta chandragi mapuna hai nanga tawdoribudo karino ha nati nanga tawriba sibu karino nahakna puge hairabasu ai oina pugadabani aduga isu nupa chandradi pugibasu ya yaroi adumna hairakpada khanghaudana kwakleido yum adugi maninglom thangba maikairomta phan chongthakhi matam adutta mayamna maninglomda chongthakre haiduna gudrung gudrung chensillaktuna maninglomda yengluba matamdadi kanasu leiramkhidi wanglaba yum adudagi mi amana chongtharakpa haibasi makhong makut tekadoribani adupu kanasu leiramdaba aduta mayam punamak kinari kwakleise aikhoi khangdi asmana tawboire haiduna leiriba sing aduna limpu limpu nganaba horakli tanja adu maktada chandubi amadi chandrado makok ngawi haiduna lemaida phamtharakli
ꯑꯗꯨꯗꯨꯒ ꯆꯟꯗ꯭ꯔ ꯑꯃꯗꯤ ꯆꯟꯗꯨꯕꯤꯅ ꯀꯣꯛꯂꯩ ꯂꯥꯛꯂꯦ ꯍꯥꯏꯗꯨꯅ ꯃꯈꯣꯏ ꯀꯤꯗꯨꯅ ꯃꯈꯣꯏ ꯀꯣꯏꯆꯦꯟ ꯆꯦꯟꯅꯕ ꯍꯣꯠꯅꯔꯛꯏ ꯑꯗꯨꯕꯨ ꯃꯀꯣꯛ ꯉꯥꯎꯏ ꯍꯥꯏꯗꯨꯅ ꯑꯃꯨꯛ ꯎꯞꯁꯟ ꯇꯨꯔꯤ ꯇꯧꯔꯤꯕ ꯑꯗꯨꯗ ꯂꯩꯔꯤꯕꯁꯤꯡ ꯑꯗꯨꯅ ꯀ꯭ꯋꯥꯛꯂꯩꯗꯤ ꯂꯥꯛꯇꯦ ꯍꯥꯏꯗꯨꯅ ꯃꯈꯣꯏꯗ ꯍꯥꯏꯔꯕꯁꯨ ꯅꯈꯣꯏꯅ ꯎꯗꯕꯒꯤ ꯋꯥꯅꯤ ꯇꯨ ꯑꯁꯤꯗ ꯂꯥꯛꯂꯦ ꯃꯈꯨꯠꯇ ꯊꯥꯡ ꯑꯃꯁꯨ ꯄꯥꯏꯔꯤ ꯍꯥꯏꯗꯨꯅ ꯀꯣꯏꯂꯥꯎ ꯂꯥꯎꯔꯤ ꯃꯇꯝ ꯑꯗꯨꯗ ꯂꯩꯔꯤꯕ ꯆꯟꯗ꯭ꯔꯒꯤ ꯃꯄꯨ ꯑꯗꯨꯅ ꯆꯟꯗ꯭ꯔ ꯀ꯭ꯋꯥꯛꯂꯩꯒ ꯀꯅꯥꯒ ꯂꯥꯛꯏ ꯍꯥꯏꯗꯨꯅ ꯍꯪꯂꯛꯄꯗ ꯑꯉꯥꯡ ꯃꯆꯥ ꯃꯌꯥꯝ ꯑꯃꯒ ꯂꯥꯛꯃꯤꯟꯅꯔꯤ ꯍꯥꯏꯔꯛꯄꯗ ꯈꯪꯂꯤ ꯀ꯭ꯋꯥꯛꯂꯩꯅ ꯇꯧꯔꯤꯕ ꯊꯕꯛ ꯑꯁꯤ ꯀꯔꯤꯅꯣ ꯍꯥꯏꯕꯗꯨ ꯃꯇꯝ ꯑꯗꯨꯗ ꯆꯟꯗ꯭ꯔꯒꯤ ꯃꯄꯨꯗꯤ ꯃꯍꯥꯛ ꯏꯃꯨꯡꯗ ꯇꯨꯃꯤꯟꯅ ꯆꯪꯈ꯭ꯔꯤ ꯁꯣꯝꯗꯅ ꯆꯟꯗ꯭ꯔ ꯀꯣꯏꯂꯥꯎ ꯂꯥꯎꯔꯝꯂꯒ ꯃꯍꯥꯛ ꯈꯪꯍꯧꯗꯅ ꯏ ꯑꯣꯕ ꯍꯧꯔꯛꯂꯤ ꯑꯗꯨꯒ ꯆꯟꯗꯨꯕꯤꯁꯨ ꯑꯇꯣꯞꯄ ꯉꯥꯏ ꯆꯟꯗ꯭ꯔꯅ ꯇꯧꯔꯤꯕ ꯑꯗꯨꯒꯨꯝꯅ ꯃꯍꯥꯛꯁꯨ ꯏ ꯑꯣꯕ ꯍꯧꯔꯛꯂꯤ ꯑꯗꯨꯗꯨꯒꯗꯤ ꯀ꯭ꯋꯥꯛꯂꯩꯅ ꯃꯈꯧꯔꯤ ꯃꯦꯠꯂꯤ ꯑꯉꯥꯡ ꯃꯌꯥꯝꯅ ꯌꯥꯅꯨꯡꯗ ꯆꯪꯈ꯭ꯔꯤ ꯄꯨꯛꯇ ꯍꯣꯒꯥꯏꯔꯦ ꯍꯥꯏꯗꯨꯅ ꯀꯣꯏꯂꯥꯎ ꯂꯥꯎꯔꯝꯂꯒ ꯑꯉꯥꯎ ꯑꯐꯩ ꯃꯐꯝ ꯑꯗꯨꯗ ꯃꯈꯣꯏ ꯑꯅꯤꯗꯣ ꯐꯔꯪ ꯆꯣꯡꯗꯨꯅ ꯁꯤꯔꯤ ꯆꯟꯗ꯭ꯔ ꯑꯃꯗꯤ ꯆꯟꯗꯨꯕꯤꯅ ꯃꯐꯝ ꯑꯗꯨꯃꯛꯇꯗ ꯏ ꯑꯣꯗꯨꯅ ꯁꯤꯕꯗꯨ ꯎꯔꯒ ꯆꯟꯗ꯭ꯔꯒꯤ ꯏꯃꯨꯡ ꯃꯅꯨꯡ ꯑꯃꯗꯤ ꯂꯩꯔꯤꯕ ꯃꯈꯣꯏꯒꯤ ꯂꯩꯀꯥꯏꯒꯤ ꯃꯤꯁꯤꯡ ꯆꯦꯟꯁꯤꯟꯅꯔꯤꯕ ꯑꯗꯨꯁꯨ ꯀꯤꯅꯕꯅ ꯂꯣꯏꯔꯤ ꯆꯟꯗꯨꯕꯤꯒꯤ ꯏꯃꯨꯡꯁꯨ ꯄꯥꯎ ꯇꯥꯔꯗꯨꯅ ꯆꯟꯗ꯭ꯔꯒꯤ ꯌꯨꯝꯗ ꯂꯥꯛꯄ ꯃꯇꯝꯗꯗꯤ ꯁꯨꯃꯥꯡ ꯑꯗꯨꯗꯏꯍꯤꯡ ꯅꯥꯍꯤꯡ ꯁꯥꯗꯨꯅ ꯇꯥꯗꯨꯅ ꯂꯩꯔꯤꯕ ꯑꯉꯥꯡ ꯑꯅꯤꯗꯨ ꯎꯔꯨꯕꯗ ꯃꯈꯣꯏꯁꯨ ꯀꯞꯄꯗ ꯂꯣꯏꯔꯤ ꯃꯁꯤꯒꯤ ꯃꯇꯨꯡ ꯍꯧꯖꯤꯛꯇꯤ ꯀ꯭ꯋꯥꯛꯂꯩꯒꯤ ꯃꯌꯨꯝꯗ ꯆꯠꯇꯨꯅ ꯀ꯭ꯋꯥꯛꯂꯩꯕꯨ ꯍꯥꯠꯂꯨꯕꯒꯤ ꯀꯥꯟꯅꯕ ꯂꯩꯔꯔꯣꯏ ꯃꯍꯥꯛ ꯍꯥꯠꯂꯨꯔꯕꯁꯨ ꯈꯨꯜ ꯑꯁꯤꯗ ꯃꯤ ꯀꯅꯥꯝꯇ ꯂꯩꯕ ꯉꯝꯂꯔꯣꯏ ꯀ꯭ꯋꯥꯛꯂꯩꯁꯦ ꯑꯩꯈꯣꯏꯅ ꯃꯃꯥꯡꯊꯛꯇꯁꯨ ꯍꯥꯠꯅꯅꯕ ꯀꯌꯥꯔꯛ ꯍꯟꯅ ꯍꯣꯠꯅꯈ꯭ꯔꯕꯅꯤ ꯑꯗꯨꯕꯨ ꯍꯥꯠꯄꯗꯤ ꯁꯨꯡꯉꯝ ꯉꯝꯗꯦ ꯌꯨꯝꯗ ꯈꯔ ꯂꯩꯔꯝꯗ ꯑꯗꯒꯤ ꯃꯍꯥꯛ ꯂꯩꯔꯝꯂꯕꯁꯨ ꯍꯦꯛꯇꯃꯛ ꯃꯐꯝ ꯃꯔꯥꯡ ꯈꯪꯗꯅ ꯃꯥꯡꯈꯤ ꯑꯗꯨꯃꯛ ꯇꯧꯗꯨꯅ ꯂꯩꯔꯤ ꯈꯨꯜ ꯑꯁꯤꯗ ꯃꯍꯥꯛ ꯂꯩꯔꯤ ꯍꯥꯏꯕꯁꯤ ꯍꯟꯗꯛ ꯈꯛꯇ ꯑꯃꯨꯛ ꯈꯪꯕꯅꯤ ꯑꯩꯈꯣꯏꯗꯤ ꯉꯍꯥ ꯃꯈꯩ ꯃꯍꯥꯛꯁꯦ ꯁꯨꯡꯎ ꯎꯈꯤꯗ꯭ꯔꯕꯅꯤ ꯃꯍꯥꯛꯀꯤ ꯌꯨꯝ ꯑꯗꯨꯗꯁꯨ ꯀꯅꯥꯁꯨ ꯆꯪꯅꯔꯨꯗ꯭ꯔꯕꯅꯤ ꯌꯨꯝ ꯑꯗꯨꯅꯒ ꯆꯤꯡꯅꯨꯡꯗ ꯂꯩꯕꯒ ꯑꯣꯏꯔꯦ ꯑꯗꯨꯅ ꯀ꯭ꯋꯥꯛꯂꯩ ꯂꯩꯔꯤ ꯂꯩꯇꯦ ꯍꯥꯏꯕꯁꯤ ꯀꯅꯥꯅꯁꯨ ꯊꯣꯏꯅ ꯍꯦꯟꯅ ꯈꯪꯂꯨꯗ꯭ꯔꯕꯅꯤ ꯀ꯭ꯋꯥꯛꯂꯩꯗꯣ ꯅꯣꯡ ꯐꯥꯗꯣꯛꯀꯥꯁꯨ ꯃꯄꯥꯟꯗ ꯀꯩꯗ ꯊꯣꯛꯂꯛꯄꯁꯨ ꯂꯩꯇꯦ ꯑꯗꯨꯒ ꯀꯝꯗꯧꯅ ꯉꯁꯤꯒꯤ ꯑꯍꯤꯡ ꯑꯁꯤꯗ ꯑꯉꯥꯡ ꯑꯅꯤ ꯑꯁꯤꯅ ꯊꯦꯡꯅꯔꯨꯔꯤꯕꯅꯣ ꯍꯥꯏꯗꯨꯅ ꯃꯌꯥꯝꯗꯣ ꯌꯥꯝꯅ ꯀꯤꯅꯔꯛꯂꯤ ꯀ꯭ꯋꯥꯛꯂꯩ ꯍꯧꯖꯤꯛꯁꯨ ꯈꯨꯜ ꯑꯁꯤꯗ ꯀꯣꯏꯂꯣꯠ ꯎꯠꯇꯨꯅ ꯂꯩꯔꯤ ꯍꯥꯏꯕꯁꯤ ꯃꯌꯥꯝꯅ ꯈꯪꯅꯔꯛꯈꯤ ꯀ꯭ꯋꯥꯛꯂꯩ ꯃꯃꯥꯡ ꯃꯇꯝꯗꯒꯤ ꯍꯧꯅ ꯑꯁꯤꯒꯨꯝꯕ ꯃꯤꯍꯥꯠ ꯃꯤꯄꯨꯟ ꯀꯌꯥ ꯑꯃ ꯇꯧꯗꯨꯅ ꯂꯥꯛꯂꯤꯕꯅꯤ ꯑꯗꯨꯒ ꯃꯍꯥꯛꯄꯨ ꯁꯥꯎꯕꯗꯒꯤ ꯍꯥꯠꯅꯅꯕ ꯍꯣꯠꯅꯈꯤꯕ ꯃꯤꯑꯣꯏꯁꯤꯡ ꯑꯗꯨꯅ ꯃꯤꯁꯤ ꯊꯤꯅ ꯁꯤꯈꯤꯕꯅꯤ ꯀꯅꯥꯒꯤꯅ ꯒꯥꯔꯤ ꯑꯦꯛꯁꯤꯗꯦꯟꯇ ꯁꯤꯕ ꯍꯥꯏꯕꯗꯤ ꯈꯨꯜ ꯑꯗꯨꯗ ꯁꯥꯏꯀꯜ ꯊꯧꯗꯨꯅ ꯂꯥꯛꯄ ꯃꯇꯝꯗ ꯎ ꯑꯃ ꯇꯥꯔꯛꯇꯨꯅ ꯎ ꯑꯗꯨꯅ ꯅꯟꯕꯗꯒꯤ ꯃꯁꯥꯗꯣ ꯄꯨꯡꯀꯥꯏ ꯀꯥꯏꯅ ꯎ ꯑꯗꯨꯅ ꯅꯟꯊꯦꯛꯄꯗꯒꯤ ꯁꯔꯨ ꯁꯌꯥꯡ ꯄꯨꯝꯅꯃꯛ ꯇꯦꯛꯇꯨꯅ ꯃꯃꯤꯠ ꯃꯅꯥ ꯆꯣꯡꯊꯣꯛꯇꯨꯅ ꯂꯩꯃꯥꯏꯗ ꯇꯥꯗꯨꯅ ꯁꯤꯈꯤꯕ ꯑꯃꯗꯤ ꯑꯇꯩ ꯃꯑꯣꯡ ꯆꯥꯗꯅ ꯁꯤꯕ ꯀꯌꯥꯅꯤ ꯃꯔꯝ ꯑꯁꯤꯅ ꯃꯍꯥꯛꯀꯤ ꯃꯊꯛꯇ ꯋꯥ ꯉꯥꯡꯕꯁꯨ ꯀꯤꯔꯝꯃꯤ ꯃꯁꯤꯗꯒꯤꯗꯤ ꯈꯨꯟꯖꯥ ꯄꯨꯝꯅꯃꯛ ꯈꯨꯜ ꯑꯗꯨ ꯊꯥꯗꯣꯛꯇꯨꯅ ꯃꯐꯝ ꯑꯃꯗ ꯆꯠꯂꯒꯅꯤ ꯍꯥꯏꯗꯨꯅ ꯆꯟꯗꯨꯕꯤ ꯑꯃꯗꯤ ꯆꯟꯗ꯭ꯔꯒꯤ ꯃꯤꯁꯤ ꯑꯗꯨꯗ ꯃꯈꯣꯏ ꯀꯤꯅꯔꯛꯂꯗꯨꯅ ꯈꯨꯜꯒꯤ ꯂꯩꯔꯤꯕ ꯃꯤꯌꯥꯝ ꯑꯗꯣ ꯂꯣꯏ ꯃꯊꯪ ꯈꯨꯜ ꯑꯗꯨ ꯊꯥꯗꯣꯛꯇꯨꯅ ꯆꯠꯅꯅꯕꯒꯤꯗꯃꯛꯇ ꯍꯣꯠꯅꯈꯤ ꯃꯁꯤꯒꯤ ꯃꯇꯨꯡ ꯍꯧꯖꯤꯛꯇꯤ ꯈꯨꯜ ꯑꯗꯨꯗ ꯂꯩꯔꯤꯕ ꯃꯤꯌꯥꯝꯁꯤꯡ ꯑꯗꯣ ꯁꯔꯨꯛ ꯑꯌꯥꯝꯕꯅ ꯈꯨꯜ ꯑꯗꯨ ꯊꯥꯗꯣꯛꯂꯒ ꯂꯣꯏꯅꯃꯛ ꯆꯠꯅꯈ꯭ꯔꯦ ꯆꯟꯗꯨꯕꯤ ꯑꯃꯗꯤ ꯆꯟꯗ꯭ꯔꯅ ꯂꯩꯈꯤꯗꯕꯒꯤ ꯄꯥꯎ ꯑꯗꯨ ꯇꯥꯕꯗ ꯈꯨꯜ ꯑꯗꯨ ꯊꯥꯗꯣꯛꯇꯨꯅ ꯆꯠꯅꯈ꯭ꯔꯕꯁꯤꯡ ꯑꯗꯨꯗꯤ ꯏꯪꯅ ꯆꯤꯛꯅ ꯄꯥꯟꯈ꯭ꯔꯕꯅꯤ ꯑꯗꯨꯒ ꯍꯧꯖꯤꯛ ꯈꯨꯜ ꯑꯁꯤꯗ ꯂꯩꯍꯧꯔꯤꯕꯁꯤꯡ ꯑꯁꯤꯗꯤ ꯑꯇꯣꯞꯄ ꯈꯨꯜꯗ ꯆꯦꯜꯂꯕꯁꯨ ꯃꯈꯣꯏꯒꯤ ꯃꯔꯤ ꯃꯇꯥ ꯂꯩꯇꯕ ꯑꯗꯨꯒ ꯑꯇꯣꯞꯄ ꯈꯨꯜ ꯑꯗꯨꯗ ꯂꯝ ꯂꯩꯔꯒ ꯂꯩꯒꯦ ꯍꯥꯏꯔꯕꯁꯨ ꯂꯩꯅꯤꯡꯉꯥꯏ ꯄꯩꯁꯥ ꯂꯩꯇꯕꯁꯤꯡ ꯑꯗꯨꯗꯤ ꯈꯨꯜ ꯑꯗꯨꯗ ꯑꯗꯨꯃꯛ ꯂꯩꯍꯧꯔꯤ ꯈꯨꯜ ꯑꯗꯨꯗ ꯂꯩꯔꯤꯕꯁꯤ ꯃꯈꯣꯏ ꯌꯨꯝ ꯌꯥꯝꯅ ꯅꯠꯇꯦ ꯌꯥꯝꯅ ꯇꯥꯗ꯭ꯔꯕꯅꯤ ꯑꯗꯨꯕꯨ ꯀ꯭ꯋꯥꯛꯂꯩꯅ ꯂꯩꯔꯤꯕ ꯂꯩꯀꯥꯏ ꯑꯗꯨꯗꯒꯤ ꯐꯅꯌꯥꯝꯅ ꯁꯥꯡꯅ ꯍꯟꯗꯣꯛꯅꯔꯒ ꯂꯩꯈ꯭ꯔꯕꯅꯤ ꯈꯨꯜ ꯑꯗꯨꯗ ꯂꯩꯔꯝꯕ ꯃꯤꯑꯣꯏꯁꯤꯡ ꯑꯗꯨꯅ ꯂꯩꯔꯝꯕ ꯍꯥꯏꯕꯗꯤ ꯑꯃꯥꯏꯕ ꯀ꯭ꯋꯥꯛꯂꯩꯅ ꯂꯩꯔꯤꯕ ꯂꯩꯀꯥꯏ ꯑꯗꯨꯗꯒꯤ ꯐꯅꯌꯥꯝꯅ ꯊꯥꯞꯅ ꯂꯩꯅꯕ ꯃꯐꯝ ꯑꯃꯗꯅꯤ ꯈꯨꯜ ꯑꯗꯨꯗ ꯂꯩꯕ ꯉꯝꯖꯗꯕ ꯂꯝ ꯂꯩꯕ ꯉꯝꯖꯗꯕ ꯃꯤꯑꯣꯏꯁꯤꯡ ꯑꯗꯨꯅ ꯂꯩꯍꯧꯔꯤꯕꯗꯨ ꯑꯃꯥꯏꯕ ꯀ꯭ꯋꯥꯛꯂꯩꯒ ꯊꯪꯅꯅ ꯂꯩꯃꯤꯟꯅꯕ ꯂꯩꯀꯥꯏꯁꯤꯡ ꯑꯗꯨꯗꯗꯤ ꯃꯈꯣꯏꯁꯤꯡ ꯑꯗꯨꯁꯨ ꯂꯩꯀꯥꯏ ꯑꯗꯨꯗ ꯂꯩꯕ ꯇꯜꯂꯗꯨꯅ ꯈꯨꯜ ꯑꯗꯨ ꯊꯥꯗꯣꯛꯂꯒ ꯆꯠꯅꯈꯤꯕ ꯃꯤꯑꯣꯏꯁꯤꯡ ꯑꯗꯨꯅ ꯍꯥꯟꯅ ꯂꯩꯔꯝꯕ ꯌꯨꯝ ꯑꯗꯨꯗ ꯃꯈꯣꯏꯅ ꯍꯟꯖꯤꯟꯗꯨꯅ ꯂꯩꯅꯍꯧꯈꯤꯕꯅꯤ ꯃꯇꯧ ꯑꯁꯨꯝꯅ ꯀ꯭ꯋꯥꯛꯂꯩꯅ ꯍꯧꯖꯤꯛ ꯂꯩꯔꯤꯕ ꯂꯩꯀꯥꯏ ꯑꯗꯨꯗꯗꯤ ꯀꯅꯥꯁꯨ ꯂꯩꯈꯤꯗ꯭ꯔꯦ ꯑꯗꯨꯒ ꯀ꯭ꯋꯥꯛꯂꯩꯒ ꯂꯩꯔꯤꯕ ꯂꯩꯀꯥꯏ ꯑꯗꯨꯒ ꯊꯪꯅꯕꯗ ꯂꯩꯔꯤꯕ ꯂꯩꯀꯥꯏꯁꯤꯡꯁꯨ ꯀꯅꯥꯁꯨ ꯂꯩꯈꯤꯗ꯭ꯔꯦ ꯃꯤꯑꯣꯏ ꯄꯨꯝꯅꯃꯛ ꯂꯩꯀꯥꯏ ꯑꯗꯨ ꯊꯥꯗꯣꯛꯇꯨꯅ ꯂꯣꯏꯅꯃꯛ ꯆꯠꯅꯈ꯭ꯔꯕꯅꯤꯅ ꯍꯧꯖꯤꯛꯇꯤ ꯈꯨꯟꯇꯥꯛ ꯂꯥꯟꯁꯤꯕ ꯂꯝꯗꯝ ꯑꯃ ꯍꯥꯏꯕꯗꯣ ꯑꯣꯏꯗꯨꯅ ꯂꯩꯍꯧꯈꯤ ꯃꯁꯤꯒꯤ ꯃꯇꯨꯡ
ꯀ꯭ꯋꯥꯛꯂꯩ ꯃꯅꯤꯡ ꯇꯝꯅ ꯃꯍꯥꯛ ꯇꯧꯅꯤꯡꯕꯗ ꯇꯧꯗꯨꯅ ꯂꯩꯍꯧꯈꯤ꯫ ꯑꯁꯨꯝꯅ ꯃꯇꯝ ꯈꯔ ꯍꯧꯈ꯭ꯔꯦ꯫ ꯅꯣꯡꯃꯒꯤ ꯅꯨꯃꯤꯠꯅꯤ꯫ ꯃꯈꯣꯏ ꯅꯨꯄꯥ ꯃꯆꯥ ꯅꯨꯄꯤ ꯃꯆꯥ ꯃꯌꯥꯝ ꯑꯃ ꯃꯐꯝ ꯑꯗꯨꯋꯥꯏꯗ ꯌꯥꯝꯅ ꯆꯤꯛꯏ ꯌꯥꯝꯅꯁꯨ ꯐꯖꯩ ꯍꯥꯏꯗꯨꯅ ꯃꯈꯣꯏ ꯄꯤꯛꯅꯤꯛ ꯂꯥꯛꯂꯤꯕꯅꯤ꯫ ꯑꯁꯨꯝꯅ ꯒꯨꯟꯒꯨꯟ, ꯌꯥꯏꯐꯕ, ꯁꯨꯅꯤꯂꯥ ꯑꯃꯗꯤ ꯅꯥꯎꯆꯥ ꯃꯈꯣꯏ ꯀꯨꯄꯜ ꯉꯥꯛꯇꯅꯤ꯫ ꯑꯁꯨꯝꯅ ꯂꯥꯛꯄꯅ ꯍꯧꯖꯤꯛꯇꯤ ꯃꯐꯝ ꯑꯗꯨ ꯌꯧꯁꯤꯜꯂꯛꯂꯤ꯫ ꯃꯐꯝ ꯑꯗꯨꯋꯥꯏꯒꯤ ꯆꯤꯡꯌꯥ ꯇꯝꯌꯥ ꯐꯖꯔꯕ ꯂꯧꯕꯨꯛ ꯂꯝꯍꯥꯡꯁꯤꯡ ꯑꯗꯨ ꯎꯔꯨꯕꯗ ꯃꯈꯣꯏ ꯌꯥꯝꯅ ꯍꯔꯥꯎꯅꯖꯔꯤ꯫ ꯑꯁꯨꯝꯅ ꯃꯈꯣꯏꯅ ꯁꯨꯝ ꯂꯥꯛꯄ ꯃꯇꯝꯗ ꯈꯨꯜ ꯑꯗꯨꯒꯤ ꯃꯤꯑꯣꯏ ꯈꯔ ꯊꯦꯡꯅꯩ꯫ ꯃꯇꯝ ꯑꯗꯨꯗ ꯃꯤꯑꯣꯏꯁꯤꯡ ꯑꯗꯨꯗ ꯃꯈꯣꯏꯅ ꯃꯐꯝ ꯑꯁꯤꯒꯤ ꯑꯩꯈꯣꯏꯒꯤ ꯆꯥꯛ ꯏꯁꯤꯡ ꯆꯥꯅꯕ ꯌꯥꯕ ꯃꯐꯝꯒ ꯂꯩꯒꯗ꯭ꯔꯥ ꯍꯥꯏꯗꯨꯅ ꯍꯪꯉꯛꯂꯤ꯫ ꯃꯇꯝ ꯑꯗꯨꯗ ꯃꯤꯑꯣꯏ ꯑꯗꯨꯅ ꯁ꯭ꯋꯥꯏꯗꯗꯤ ꯑꯗꯨꯒꯨꯝꯕ ꯆꯥꯛ ꯏꯁꯤꯡ ꯆꯥꯅꯕ ꯌꯥꯕ ꯃꯐꯝ ꯂꯩꯇꯦ ꯍꯥꯏꯗꯨꯅ ꯍꯥꯏꯔꯛꯄꯗ ꯒꯥꯔꯤ ꯑꯗꯨꯒꯤ ꯗ꯭ꯔꯥꯏꯚꯔ ꯑꯣꯏꯗꯨꯅ ꯂꯥꯛꯂꯤꯕ ꯒꯨꯟꯒꯨꯟꯅ ꯀꯔꯤꯅꯣꯅꯦ ꯍꯥꯏꯔꯤꯕꯁꯤꯕꯣ? ꯑꯩꯈꯣꯏꯅ ꯇꯥꯕꯗꯗꯤ ꯃꯐꯝ ꯁ꯭ꯋꯥꯏꯗ ꯂꯝꯍꯥꯡ ꯃꯌꯥꯝ ꯑꯃ ꯂꯩꯌꯦꯅ ꯍꯥꯏ, ꯑꯗꯨꯒ ꯐꯖꯔꯕ ꯎ ꯋꯥ ꯀꯌꯥ ꯑꯃꯁꯨ ꯍꯧꯋꯦꯅ ꯍꯥꯏ, ꯑꯗꯨꯒꯤꯗꯨ ꯃꯊꯛꯇ ꯐꯖꯔꯕ ꯄꯨꯈ꯭ꯔꯤ ꯍꯥꯏꯒꯗ꯭ꯔꯥ ꯄꯥꯠ ꯍꯥꯏꯒꯗ꯭ꯔꯥ ꯑꯃꯁꯨ ꯂꯩꯌꯦꯅ ꯍꯥꯏ, ꯑꯗꯨꯗ ꯑꯩꯈꯣꯏ ꯆꯥꯛꯆꯥꯅꯕ ꯂꯥꯛꯂꯤꯕꯅꯤ ꯍꯥꯏꯔꯛꯄꯗ ꯃꯤꯑꯣꯏ ꯑꯗꯨꯅ ꯅꯈꯣꯏꯅ ꯃꯐꯝ ꯑꯗꯨꯗꯗꯤ ꯁꯨꯛꯆꯪ ꯆꯪꯂꯨꯒꯅꯨ, ꯃꯐꯝ ꯑꯗꯣ ꯌꯥꯝꯅ ꯁꯥꯊꯤꯕ ꯃꯐꯝꯅꯤ ꯍꯥꯏꯔꯛꯂꯤ꯫ ꯋꯥꯐꯝ ꯑꯗꯨ ꯇꯥꯕꯗ ꯌꯥꯏꯐꯕꯅ ꯍꯦꯔꯥ, ꯍꯧꯖꯤꯛꯀꯤ ꯃꯇꯝꯗꯕꯨ ꯁꯥꯊꯤꯕ ꯃꯐꯝꯒ ꯀꯥꯏꯗꯅ, ꯁꯥꯊꯤꯕ ꯃꯐꯝ ꯑꯣꯏꯔꯕꯗꯤ ꯔꯦꯀꯣꯔꯠ ꯊꯝꯕ ꯌꯥꯏꯅꯦ, ꯃꯤ ꯆꯪꯕ ꯌꯥꯗꯦ ꯀꯥꯏꯅ, ꯗꯦꯟꯖꯔ ꯖꯣꯟ ꯀꯥꯏꯅ ꯌꯥꯏꯐꯕꯒꯤ ꯀꯔꯦꯝ ꯀꯊꯥꯏꯅꯕ ꯃꯑꯣꯡ ꯑꯗꯨꯗ ꯃꯤꯑꯣꯏ ꯑꯗꯨꯅ ꯐꯔꯦ ꯅꯈꯣꯏꯅꯕꯨ ꯆꯪꯒꯦ ꯍꯥꯏꯔꯕꯗꯤ ꯆꯪꯉꯨ, ꯐꯖꯕ ꯃꯐꯝꯕꯨꯗꯤ ꯂꯩꯕꯅꯤ, ꯍꯩꯀꯣꯜ ꯂꯩꯀꯣꯟꯗꯅ ꯄꯤꯛ ꯊꯟꯕ, ꯁꯦ ꯅꯈꯣꯏꯅ ꯆꯠꯂꯤꯕ ꯂꯝꯕꯤ ꯑꯁꯤꯗꯤ ꯂꯥꯜꯂꯦ, ꯁꯤꯗꯒꯤ ꯈꯔ ꯍꯪꯒꯠꯂꯒ ꯑꯁꯣꯝ ꯆꯠꯈ꯭ꯔꯒ ꯅꯈꯣꯏꯅ ꯉꯁꯥꯏ ꯂꯥꯛꯄꯗ ꯂꯝꯕꯤ ꯑꯃꯟꯕ, ꯃꯤ ꯆꯠꯅꯗꯕ ꯃꯥꯟꯕ, ꯃꯈꯥ ꯄꯥꯡꯅ ꯍꯥꯏꯈꯤꯕ ꯂꯝꯕꯤ ꯑꯃ ꯂꯩꯕꯗꯨ ꯅꯈꯣꯏ ꯊꯦꯡꯅꯔꯛꯄ꯭ꯔꯣ? ꯑꯗꯨꯝꯅ ꯍꯥꯏꯔꯛꯄꯗ ꯁꯨꯅꯤꯂꯥꯅ ꯊꯦꯡꯅꯔꯛꯑꯦ꯫ ꯍꯣ, ꯑꯗꯨꯒꯤ ꯂꯝꯕꯤꯗꯨꯗ ꯅꯣꯏꯒꯤꯁꯤ ꯅꯨꯄꯤꯁꯨ ꯌꯥꯎꯔꯤꯅꯦ, ꯅꯨꯡꯗꯤ ꯅꯨꯡꯉꯥꯏꯇꯦꯍꯦ ꯅꯈꯣꯏ ꯁꯤꯕꯁꯦ꯫ ꯑꯍꯜ ꯑꯗꯨꯒꯤ ꯋꯥꯗꯨ ꯇꯥꯕꯗ ꯅꯥꯎꯆꯥꯅ ꯀꯩꯅꯣ ꯍꯥꯏꯁꯤꯕꯣ, ꯑꯩꯈꯣꯏ ꯁꯤꯒꯗ꯭ꯔꯣ? ꯍꯣꯏ, ꯁꯤꯕ ꯅꯠꯇꯦꯅꯦ, ꯅꯉꯛꯀꯗꯣ ꯂꯩꯊꯦꯛꯂꯒ ꯅꯨꯃꯤꯠꯀꯗꯣ ꯉꯣꯔꯣꯛ ꯉꯧꯅ ꯄꯥꯡꯉꯒ ꯅꯌꯥꯗꯒꯤ ꯏꯒꯁꯦ ꯑꯣꯔꯣ ꯇꯥꯔꯒ ꯁꯤꯒꯗꯧꯔꯤꯕꯅꯤ꯫ ꯒꯨꯟꯒꯨꯟ ꯈꯪꯁꯥꯎ ꯁꯥꯎꯒꯠꯂꯛꯏ꯫ ꯍꯣꯏ, ꯑꯩꯈꯣꯏꯅ ꯑꯁꯥꯝꯅ ꯃꯨꯠ ꯂꯩꯅ ꯂꯥꯛꯄꯁꯤꯗ ꯅꯪꯅ ꯃꯣꯏꯈꯣꯏꯗ ꯗꯤꯁꯇꯔꯕ ꯇꯧꯗꯨꯅ ꯑꯩꯈꯣꯏꯕꯨ ꯃꯨꯠ ꯃꯥꯡꯍꯜꯂꯦ, ꯅꯪꯒꯤ ꯂꯝꯕꯤꯗꯨꯗꯪ ꯇꯥꯛꯂꯣ꯫ ꯑꯗꯨꯝꯅ ꯍꯥꯏꯔꯛꯄꯗꯨꯗ ꯑꯍꯜ ꯑꯗꯨꯅ ꯅꯪ ꯃꯥ ꯀꯥꯏꯗ ꯍꯧꯔꯛꯐꯝ ꯈꯪꯗꯕ ꯏꯃꯨꯡꯗꯒꯤ ꯍꯧꯔꯛꯄ ꯃꯤ ꯃꯥꯜꯂꯤ, ꯆꯣ ꯑꯩꯅ ꯉꯁꯥꯏ ꯍꯥꯏꯕ ꯂꯝꯕꯤꯗꯣ ꯑꯗꯨꯗ ꯆꯠꯂꯨ, ꯅꯈꯣꯏꯅ ꯆꯪꯕꯨ ꯆꯪꯈ꯭ꯔꯕ ꯍꯜꯂꯛꯄꯒꯤ ꯋꯥ ꯂꯩꯇꯦ, ꯑꯗꯨꯒꯅꯦ ꯅꯈꯣꯏ ꯌꯨꯝꯒꯤ ꯃꯤꯑꯣꯏꯁꯤꯡꯗꯅꯦ ꯄꯥꯎ ꯄꯤꯔꯝꯃꯨ, ꯑꯩꯈꯣꯏ ꯃꯐꯝ ꯑꯁꯤꯗ ꯁꯤꯔꯦ ꯍꯥꯏꯗꯅ ꯅꯈꯣꯏꯅ ꯁꯤꯗ꯭ꯔꯤꯉꯩꯒꯤ ꯃꯃꯥꯡꯗꯀꯣ꯫ ꯑꯍꯜ ꯂꯃꯟꯅ ꯇꯥꯛꯄꯗ ꯂꯧꯗꯕꯁꯤꯡ ꯑꯁꯤꯗꯤ꯫ ꯑꯁꯨꯝꯅ ꯍꯥꯏꯔꯝꯂꯒ ꯑꯍꯜ ꯑꯗꯨꯗꯤ ꯃꯉꯛꯇ ꯌꯥꯜꯂꯤꯕ ꯈꯨꯗꯩ ꯑꯗꯨ ꯐ꯭ꯔꯪ ꯀꯟꯗꯨꯅ ꯁꯥꯎꯔꯒ ꯆꯠꯈꯤ꯫ ꯃꯇꯝ ꯑꯗꯨ ꯌꯥꯏꯐꯕꯅ ꯊꯥꯏꯅꯒꯤ ꯑꯍꯜꯁꯤꯡꯅ ꯃꯐꯤ ꯀꯜꯂꯗꯤ ꯋꯥ ꯂꯣꯏꯔꯝꯅꯤ, ꯂꯥꯛꯑꯣ ꯆꯠꯁꯤꯂꯣ꯫ ꯑꯁꯨꯝꯅ ꯍꯥꯏꯔꯒ ꯒꯥꯔꯤ ꯑꯗꯣ ꯊꯧꯗꯨꯅ ꯉꯁꯥꯏ ꯑꯍꯜ ꯑꯗꯨꯅ ꯍꯥꯏꯔꯝꯕ ꯂꯝꯕꯤ ꯑꯗꯣꯝꯗ ꯍꯥꯏꯖꯤꯟꯈꯤꯒꯦ ꯇꯧꯔꯛꯄꯗ ꯃꯤꯑꯣꯏ ꯑꯃ ꯑꯃꯨꯛ ꯊꯦꯡꯅꯔꯤ꯫ ꯃꯇꯝ ꯑꯗꯨꯗ ꯃꯤꯑꯣꯏ ꯑꯗꯨꯅ ꯆꯦꯟꯁꯤꯜꯂꯛꯂꯒ ꯉꯥꯏꯈꯣ ꯏꯆꯥꯁꯥ, ꯅꯈꯣꯏ ꯉꯛꯇ ꯉꯥꯏꯈꯣ ꯍꯥꯏꯗꯨꯅ ꯈꯥꯝꯃꯛꯂꯤ꯫ ꯃꯇꯝ ꯑꯗꯨꯗ ꯁꯨꯅꯤꯂꯥꯅ ꯀꯔꯤ ꯍꯥꯏꯒꯦ ꯄꯥꯕꯨꯡ ꯍꯥꯏꯗꯨꯅ ꯍꯪꯂꯨꯏ꯫ ꯃꯇꯝ ꯑꯗꯨꯗ ꯑꯍꯜ ꯑꯗꯨꯅ ꯍꯥꯏ, ꯅꯈꯣꯏꯅ ꯆꯠꯀꯗꯧꯔꯤꯕ ꯂꯝꯕꯤ ꯑꯁꯤꯕꯨ ꯀꯗꯣꯝ ꯆꯠꯀꯗꯕꯅꯣ? ꯂꯝꯕꯤ ꯉꯥꯎꯕ ꯑꯣꯏꯔꯒꯅ ꯑꯩ ꯂꯝꯕꯤ ताकपीगे, सिगी लंबीसीददी नखोन सुंचंग चंगलुगनुको, सेतु सिगी लंबीसीदा असुम चलगने नखोन तागदब लंबीदो तारकपसु याय, नखोइबु कदा यौगे हाइबनुने? हाय लंबीसीददी चंगबा यादे, हाय मसीदीने बुट ब्रेड सरवै नरोय तमना लाई ngakta leiba nuroki lamamaniने। अदुमना हाइरकपदुता गुंगुन्ना अस अहल लमा थेंगनै बुट की लमने हाय, अहल लमा थेंगनै अदि सिने मो हाय नति खुल्लसिना असुकमना किरिबो लोफम मसिदा चंगबदा अखोदा कदरकदोरिगे। इबुंगा कैदौबा हाइबाबु नखोय हिंगना खक थोलक लोइको, काइनो हाइसिबो इंग्लिश फिल्म दगी यावबा उरोंग टन गायना हाइनबा लमदो लैबो रखोयगी लमदम सिदसु फरेने सिगी लमसिदा चंग मतमदा मीडियम दा तादबरो मी बुदी अमा अनि तारंबसु याय, अदुबो नखोय चंगदि चंगलुगनो सिदै हिदा लैरिबा मी सिंगसे इचम चंबा मी अमता नति हिंचाबा हिंचाबी ngakतनी नखोयना चंगलुरबदी सोदिना सिगनी हाइबगी वानिदा। अदो नखोयना मफम मसिदा चंगनिंगदिबदी करिगिनो? अदुमना हाइरपदा नौसना अखोय फजब मफम अमदा चाक चानदुसि हाइदुना लाकपनी हाइदुना खोमी। मतम मरुदा हल्लदुना चाक चानबगी ओरेबदी फजरब मफम अमा लै मयामनसु लाक्लक्तुना हेक चानबा मफम मसिदगिबुदी खरदि लापी, अदु मफम मदुदा यामना फजब थेल अमा लै। हाइबा थेल असिदा लोके इसिंगसु
ꯌꯥꯝꯅ ꯐꯖꯅ ꯆꯦꯟꯊꯔꯤꯕꯅꯤ ꯑꯗꯨꯒ ꯌꯦꯡꯈꯤꯕ ꯃꯥꯏꯀꯩꯗꯁꯨ ꯐꯖꯕꯒꯤ ꯐꯖꯕ ꯉꯥꯛꯇꯅꯤ ꯆꯤꯡꯌꯥ ꯇꯝꯌꯥ ꯉꯥꯛꯇꯅꯤ ꯃꯐꯝ ꯑꯗꯨꯗ ꯑꯣꯏꯅ ꯆꯠꯂꯒ ꯅꯈꯣꯏꯅ ꯆꯠꯅꯅꯤꯡꯂꯤꯕꯗꯣ ꯆꯠꯅꯔꯨꯁꯨ ꯍꯥꯏꯔꯤ ꯑꯗꯨꯝꯅ ꯍꯥꯏꯔꯛꯄꯗ ꯌꯥꯏꯐꯕꯅ ꯆꯥꯅꯔꯣꯏ ꯑꯥꯗ ꯑꯣꯏꯅ ꯆꯠꯅꯔꯣꯏ ꯁꯤꯒꯤ ꯃꯌꯥꯝꯅ ꯆꯪꯕꯒꯤꯔꯤꯕ ꯂꯝꯕꯤꯁꯦ ꯁꯤꯗ ꯆꯪꯂꯒ ꯑꯩꯈꯣꯏ ꯆꯥꯛ ꯆꯥꯅꯔꯨꯔꯕ ꯃꯇꯨꯡꯗ ꯍꯤꯡꯅ ꯊꯣꯛꯂꯛꯏ ꯍꯥꯏꯕꯗꯣ ꯃꯌꯥꯝꯗ ꯎꯠꯂꯝꯒꯗꯧꯔꯤꯕꯅꯤ ꯃꯌꯥꯝꯅ ꯊꯥꯖꯅꯔꯤꯕ ꯃꯐꯝ ꯑꯁꯤ ꯂꯣꯔꯣꯛꯅꯤ ꯍꯥꯏꯔꯤꯕꯁꯤꯗ ꯆꯪꯂꯒ ꯑꯩꯈꯣꯏꯅ ꯇꯧꯕ ꯉꯝꯕꯗꯣ ꯎꯠꯂꯛꯀꯗꯧꯔꯤꯕꯅꯤ ꯑꯗꯨꯝꯅ ꯍꯥꯏꯔꯛꯄ ꯑꯗꯨꯗ ꯑꯍꯜ ꯑꯗꯨꯅ ꯇꯧꯅꯨꯅꯦ ꯏꯕꯨꯡꯉꯣ ꯅꯈꯣꯏꯗꯒꯤ ꯍꯦꯟꯅ ꯁꯥꯊꯤꯕ ꯃꯤꯑꯣꯏ ꯀꯌꯥ ꯃꯐꯝ ꯑꯁꯤꯗ ꯆꯪꯈ꯭ꯔꯕꯅꯤ ꯍꯤꯡꯅ ꯑꯃꯗ ꯊꯣꯛꯂꯛꯇꯦ ꯁꯦ ꯁꯝꯅ ꯍꯥꯏꯔꯕꯗ ꯅꯈꯣꯏ ꯅꯍꯥꯔꯣꯟ ꯈꯪꯉꯤꯗꯅ ꯅꯍꯥꯔꯣꯟ ꯃꯈꯣꯏ ꯀꯥꯡꯕꯨ ꯃꯌꯥꯝ ꯑꯃ ꯄꯨꯂꯤꯁꯇ ꯇꯥꯟꯅꯔꯛꯄꯗꯒꯤ ꯃꯐꯝ ꯑꯁꯣꯝꯗ ꯆꯦꯟꯁꯤꯟꯈꯤꯕꯅꯤ ꯑꯗꯨꯕꯨꯅꯦ ꯍꯩ ꯅꯍꯥꯔꯣꯟꯁꯤꯡ ꯑꯗꯨꯁꯨ ꯅꯍꯥꯔꯣꯟ ꯑꯗꯨꯕꯨ ꯇꯥꯟꯅꯔꯛꯂꯤꯕ ꯄꯨꯂꯤꯁꯁꯤꯡ ꯑꯗꯨꯁꯨ ꯂꯣꯏꯅꯃꯛ ꯑꯃꯠꯇ ꯊꯣꯛꯂꯛꯈꯤꯗ꯭ꯔꯕꯅꯤ ꯃꯐꯝ ꯑꯁꯤꯗꯒꯤꯅꯦ ꯑꯃꯨꯛ ꯍꯟꯅ ꯊꯣꯛꯂꯛꯇꯕ ꯑꯗꯨꯗ ꯃꯁꯤꯗꯒꯤ ꯃꯤꯑꯣꯏ ꯃꯌꯥꯝ ꯑꯃ ꯃꯈꯣꯏꯕꯨ ꯊꯤꯅꯅꯕꯒꯤꯗꯃꯛꯇ ꯆꯪꯈꯤ ꯑꯗꯨꯕꯨꯅꯦ ꯑꯃꯠꯇ ꯊꯣꯛꯂꯛꯈꯤꯗꯦ ꯆꯪꯈ꯭ꯔꯤꯕꯁꯤꯡ ꯑꯗꯨꯗ ꯑꯩꯈꯣꯏꯅꯅꯦ ꯌꯥꯝꯅ ꯀꯟꯅꯗꯤ ꯊꯤꯡꯈꯤꯕꯅꯤ ꯆꯪꯒꯅꯨꯗꯅ ꯃꯃꯩ ꯊꯪꯗ ꯑꯩꯈꯣꯏꯅ ꯍꯥꯏꯕꯗꯨ ꯃꯈꯣꯏꯅ ꯊꯥꯖꯔꯛꯄꯗꯒꯤ ꯃꯈꯣꯏ ꯑꯃꯨꯛ ꯍꯟꯅ ꯆꯪꯈꯤꯗ꯭ꯔꯦ ꯑꯗꯨꯒ ꯃꯐꯝ ꯑꯁꯤꯗ ꯆꯪꯈ꯭ꯔꯕ ꯑꯃꯗꯤ ꯊꯣꯛꯂꯛꯈꯤꯗ꯭ꯔꯕ ꯃꯤꯑꯣꯏꯁꯤꯡ ꯑꯗꯨ ꯃꯈꯣꯏꯅ ꯑꯃꯨꯛ ꯍꯟꯅꯁꯨ ꯊꯤꯔꯨꯗ꯭ꯔꯦ ꯃꯁꯤꯅꯤ ꯋꯥꯔꯤꯌꯦꯕꯨ ꯅꯣꯡꯊꯛꯇꯒꯤ ꯅꯈꯣꯏꯒꯤ ꯁꯔꯀꯥꯔꯅ ꯍꯦꯂꯤꯀꯣꯞꯇꯔ ꯇꯧꯔꯒ ꯌꯦꯡꯊꯕ ꯃꯇꯝꯗꯗꯤ ꯃꯈꯣꯏꯅ ꯁꯤꯖꯤꯟꯅꯔꯝꯕꯒꯤ ꯊꯧꯖꯤꯟꯈꯤꯕ ꯒꯥꯔꯤꯁꯤꯡꯗꯣ ꯃꯁꯤꯗ ꯈꯥꯝꯂꯒ ꯂꯩꯕꯗꯤ ꯊꯦꯡꯅꯩ ꯍꯥꯏ ꯑꯗꯨꯒ ꯃꯤꯑꯣꯏꯁꯤꯡꯗꯤ ꯑꯃꯠꯇ ꯂꯩꯇꯦꯗꯅ ꯍꯥꯏꯀꯣ ꯑꯗꯨꯝꯅ ꯍꯥꯏꯔꯛꯄꯗꯨꯗ ꯌꯥꯏꯐꯕꯅ ꯌꯥꯔꯦꯁꯦ ꯅꯍꯥꯟꯋꯥꯏꯒꯤꯅꯦ ꯉꯜꯂꯤꯉꯩ ꯃꯇꯝꯒꯤ ꯎꯀꯨ ꯋꯥꯀꯨ ꯁꯦꯠꯂꯤꯉꯩ ꯋꯥꯔꯤꯅꯤ ꯃꯗꯣ ꯑꯣꯏꯔꯣꯏ ꯄꯥꯔꯣꯏꯗꯕ ꯒꯨꯡꯒꯨꯟ ꯒꯥꯔꯤ ꯊꯧꯔꯣ ꯆꯠꯅꯕ ꯇꯧꯁꯤ ꯑꯗꯨꯝꯅ ꯍꯥꯏꯔꯛꯄꯗꯨꯗ ꯑꯍꯜ ꯑꯗꯨꯅ ꯇꯤꯡꯈꯦꯠ ꯂꯥꯏꯈꯦꯠꯄꯁꯤ ꯐꯠꯇꯤ ꯐꯠꯇꯕꯅꯤ ꯐꯔꯦ ꯑꯩꯅ ꯍꯥꯏꯔꯤꯕꯁꯤ ꯅꯈꯣꯏꯅ ꯊꯥꯖꯗ꯭ꯔꯕꯅꯤꯅ ꯆꯪꯂꯒ ꯑꯗꯨꯝ ꯂꯥꯏꯕꯛ ꯌꯦꯡꯂꯨꯔꯣꯀꯣ ꯐꯕꯕꯨꯗꯤ ꯌꯥꯝꯅ ꯐꯖꯕꯅꯤ ꯃꯐꯝꯗꯣ ꯃꯇꯝ ꯑꯃꯗ ꯂꯥꯏꯔꯩꯕꯥꯛꯅꯤ ꯍꯥꯏꯅꯔꯝꯂꯤꯕ ꯂꯝꯗꯝꯅꯤꯅꯦ ꯎꯄꯥꯜ ꯋꯥꯄꯥꯜ ꯑꯉꯛꯄ ꯀꯌా ꯑꯃꯁꯨ ꯎꯕ ꯐꯪꯂꯒꯅꯤ ꯆꯪꯉꯣ ꯑꯗꯨꯝꯅ ꯍꯥꯏꯔꯛꯄꯗꯨꯗ ꯒꯨꯡꯒꯨꯟ ꯒꯥꯔꯤ ꯑꯗꯣ ꯂꯝꯕꯤ ꯑꯗꯣꯝꯗ ꯊꯧꯕ ꯍꯧꯔꯛꯂꯤ ꯃꯇꯝ ꯑꯗꯨꯗ ꯅꯥꯎꯆꯥꯗꯤ ꯏꯍꯩ ꯍꯩꯅꯔꯝꯗꯦ ꯑꯍꯜꯁꯤꯡ ꯑꯗꯨꯅ ꯍꯥꯏꯔꯤꯕ ꯋꯥꯐꯝ ꯑꯗꯨ ꯃꯍꯥꯛꯇꯤ ꯊꯥꯖꯕꯒꯨꯝ ꯇꯧꯔꯤ ꯃꯍꯥꯛꯇꯤ ꯃꯐꯝ ꯑꯗꯨꯗ ꯆꯪꯂꯨꯕ ꯍꯥꯏꯕꯁꯤ ꯇꯁꯦꯡꯅꯃꯛ ꯄꯥꯝꯗ꯭ꯔꯕꯅꯤ ꯑꯗꯨꯕꯨ ꯒꯨꯟꯒꯨꯟ ꯌꯥꯏꯐꯕ ꯑꯃꯗꯤ ꯁꯨꯅꯤꯜꯂꯥ ꯃꯈꯣꯏ ꯑꯍꯨꯝꯅ ꯅꯋꯥ ꯂꯧꯗꯦ ꯍꯥꯏꯗꯨꯅ ꯂꯥꯡꯗꯨꯅ ꯆꯪꯈꯤꯕ ꯑꯗꯨꯗ ꯅꯥꯎꯆꯥꯁꯨ ꯃꯍꯥꯛꯁꯨ ꯌꯥꯎꯗꯕ ꯌꯥꯗꯕꯅꯤꯅ ꯑꯗꯨꯃꯛ ꯌꯥꯎꯔꯛꯂꯤꯕꯅꯤ ꯃꯇꯝ ꯑꯗꯨꯗ ꯅꯥꯎꯆꯥꯅꯗꯤ ꯍꯥꯏꯖꯩ ꯑꯍꯜꯁꯤꯡ ꯑꯁꯤꯅ ꯍꯥꯏꯔꯤꯕꯁꯦ ꯃꯈꯣꯏꯁꯨ ꯀꯔꯤꯒꯨꯝꯕ ꯈꯔ ꯈꯪꯗꯨꯅ ꯍꯥꯏꯔꯤꯕꯅꯤ ꯑꯩꯈꯣꯏ ꯇꯤꯡꯈꯦꯠ ꯂꯥꯏꯈꯦꯠꯄꯗꯤ ꯐꯠꯇꯦ ꯂꯝꯗꯝ ꯑꯁꯤꯕꯨ ꯀꯣꯜꯂꯤꯕ ꯂꯥꯏ ꯑꯁꯦ ꯑꯩꯈꯣꯏꯅ ꯈꯨꯔꯨꯝꯖꯁꯤ ꯍꯥꯏꯔꯛꯂꯤ ꯃꯇꯝ ꯑꯗꯨꯗ ꯅꯥꯎꯆꯥꯒꯤ ꯕꯣꯏꯐ꯭ꯔꯦꯟ ꯑꯣꯏꯔꯤꯕ ꯒꯨꯟꯒꯨꯟꯅ ꯌꯥꯝꯅ ꯀꯤꯔꯕ꯭ꯔꯣ ꯅꯪꯗꯤ ꯂꯥꯏꯁꯦ ꯌꯥꯝ ꯀꯤꯒꯟꯕꯅꯤꯅꯦ ꯑꯗꯨꯅꯅꯦꯕ ꯇꯧꯔꯛꯂꯤꯗꯣ ꯑꯍꯜꯁꯤꯡ ꯑꯗꯨꯅꯒ ꯂꯣꯡꯗꯥꯎ ꯑꯃ ꯍꯥꯞꯆꯤꯜꯂꯝꯕꯒ ꯑꯗꯨꯝꯅ ꯍꯥꯏꯔꯛꯄꯗꯨꯗ ꯅꯥꯎꯆꯥꯅ ꯂꯣꯡꯗꯥꯎ ꯎꯞꯇꯥꯎꯒꯤ ꯋꯥ ꯅꯠꯇꯦ ꯑꯍꯜꯁꯤꯡꯅ ꯍꯥꯏꯕꯁꯦ ꯈꯔꯗꯤ ꯑꯗꯨꯝ ꯆꯨꯝꯃꯝꯒꯗꯧꯅꯤ ꯑꯗꯨꯝꯅ ꯍꯥꯏꯔꯛꯄꯗꯨꯗ ꯒꯨꯟꯒꯨꯟ ꯈꯪꯁꯥꯎ ꯁꯥꯎꯒꯠꯂꯛꯏ ꯑꯗꯨ ꯑꯣꯏꯔꯒꯅ ꯒꯥꯔꯤꯁꯤ ꯃꯃꯥꯏ ꯂꯩꯔꯒ ꯍꯜꯂꯁꯤ ꯍꯥꯏꯕ꯭ꯔꯣ ꯑꯗꯨꯝꯅ ꯍꯥꯏꯔꯛꯄꯗꯨꯗ ꯅꯥꯎꯆꯥ ꯇꯨꯃꯤꯟꯅ ꯂꯩꯈ꯭ꯔꯦ ꯃꯁꯤꯗꯒꯤ ꯃꯈꯣꯏ ꯃꯔꯤ ꯑꯗꯣ ꯌꯥꯝꯅ ꯌꯥꯡꯅ ꯒꯥꯔꯤ ꯑꯗꯨ ꯑꯁꯨꯝ ꯊꯧꯖꯤꯜꯂꯛꯄ ꯃꯇꯝꯗꯗꯤ ꯃꯈꯣꯏꯅ ꯆꯪꯂꯛꯂꯤꯕꯁꯤ ꯐꯅꯌꯥꯝ ꯂꯥꯟꯁꯤꯜꯂꯛꯂꯤ ꯃꯇꯝ ꯑꯗꯨꯗ ꯃꯈꯣꯏꯅ ꯆꯥꯎꯔꯕ ꯂꯝꯄꯥꯛ ꯑꯃꯒꯤ ꯃꯇꯥꯏ ꯑꯃꯗ ꯄꯨꯂꯤꯁꯀꯤ ꯒꯥꯔꯤ ꯑꯅꯤ ꯈꯥꯝꯂꯒ ꯂꯩꯔꯤꯕꯗꯨ ꯎꯔꯤ ꯃꯗꯨ ꯎꯕꯗ ꯒꯨꯟꯒꯨꯟꯅ ꯄꯨꯂꯤꯁ ꯃꯌꯥꯝ ꯑꯃ ꯅꯍꯥꯔꯣꯟ ꯇꯥꯟꯅꯕ ꯆꯪꯈꯤ ꯍꯥꯏꯕꯗꯨꯒꯤ ꯒꯥꯔꯤ ꯑꯣꯏꯔ ꯃꯥꯜꯂꯦꯅꯦ ꯂꯝꯄꯥꯛ ꯑꯁꯤꯗ ꯑꯅꯤ ꯈꯥꯝꯂꯒ ꯂꯩꯔꯤꯕꯁꯦ ꯒꯥꯔꯤ ꯑꯁꯤꯗꯤ ꯏꯃꯟ ꯃꯟꯊꯔꯦ ꯑꯀꯣꯏꯕꯁꯤꯁꯨ ꯅꯥꯄꯤ ꯌꯥꯝꯅ ꯍꯧꯖꯤꯜꯂꯦꯅꯦ ꯑꯗꯨꯝꯅ ꯍꯥꯏꯔꯛꯄꯗꯨꯗ ꯅꯥꯎꯆꯥꯗꯤ ꯀꯔꯤꯅꯣ ꯍꯥꯏꯗꯨꯅ ꯃꯍꯥꯛꯇꯤ ꯌꯦꯡꯂꯒ ꯂꯩꯔꯤ ꯑꯍꯜꯁꯤꯡ ꯍꯥꯏꯗꯨꯅ ꯍꯥꯏꯔꯤꯕꯁꯤꯡ ꯑꯗꯨ ꯆꯨꯝꯒꯗꯧꯔꯤꯕ꯭ꯔꯥ ꯍꯥꯏꯗꯨꯅ ꯑꯗꯨꯒ ꯁꯨꯅꯤꯜꯂꯥꯁꯨ ꯈꯜꯂꯛꯂꯕꯅꯤ ꯑꯍꯜꯁꯤꯡ ꯑꯗꯨꯅ ꯍꯥꯏꯔꯤꯕꯗꯨ ꯆꯨꯝꯒꯗꯧꯔꯤꯕ ꯖꯥꯠꯂꯥ ꯍꯥꯏꯗꯨꯅ ꯃꯇꯝ ꯑꯗꯨꯗ ꯌꯥꯏꯐꯕꯅ ꯅꯍꯥꯔꯣꯟ ꯃꯌꯥꯝ ꯑꯃ ꯇꯥꯟꯅꯕꯗꯒꯤ ꯄꯨꯂꯤꯁꯁꯤꯡ ꯃꯌꯥꯝ ꯑꯃ ꯆꯪꯈꯤ ꯑꯗꯒꯤ ꯊꯣꯛꯂꯛꯄ ꯉꯝꯗꯦꯗꯅ ꯍꯥꯏꯔꯤ ꯁꯤꯗꯩꯁꯤꯗ ꯖꯤꯞꯁꯤ ꯂꯩꯔꯝꯂꯤꯕ ꯑꯁꯤꯅ ꯇꯥꯛꯄꯗꯤ ꯃꯐꯝ ꯑꯁꯤ ꯐꯥꯎꯕ ꯆꯪꯂꯝꯃꯤ ꯍꯥꯏꯕꯅꯤ ꯃꯐꯝ ꯑꯁꯤ ꯐꯥꯎꯕ ꯆꯪꯂꯝꯂꯕ ꯃꯇꯨꯡꯗ ꯃꯈꯣꯏꯅ ꯍꯟꯕ ꯉꯝꯈꯤꯗ꯭ꯔꯤꯕꯗꯨꯅ ꯀꯔꯤꯒꯤ ꯑꯩꯈꯣꯏ ꯑꯃꯨꯛꯇꯪ ꯍꯜꯂꯒ ꯌꯦꯡꯁꯤꯔꯣ ꯑꯗꯨꯝꯅ ꯍꯥꯏꯔꯛꯄꯗ ꯒꯨꯟꯒꯨꯟꯅ ꯌꯥꯔꯦ ꯍꯪꯒꯠ ꯍꯟꯗꯥ ꯊꯧꯕꯗ ꯊꯥꯎ ꯇꯤꯡꯅꯕꯅꯤ ꯊꯥꯎꯅꯒ ꯌꯥꯝ ꯌꯥꯎꯗꯦꯀꯣ ꯑꯁꯨꯝꯅ ꯍꯥꯏꯔꯛꯄꯗꯨꯗ ꯌꯥꯏꯐꯕꯅ ꯐꯥꯒꯤ ꯇꯧꯕꯅꯤꯗ ꯑꯗꯣ ꯃꯐꯝ ꯑꯁ꯭ꯋꯥꯏꯁꯤ ꯐꯖꯩꯍꯦ ꯌꯦꯡꯉꯨꯅꯦ ꯂꯝꯕꯤꯒꯤ ꯅꯥꯀꯟꯗ ꯐꯖꯕ ꯂꯩ ꯃꯌꯥꯝ ꯑꯃ ꯍꯧꯔꯤ ꯊꯣꯡꯒꯥꯜ ꯈꯨꯗꯤꯡꯒꯤ ꯒꯨꯜꯃꯣꯍꯣꯔ ꯄꯥꯝꯕꯤ ꯑꯅꯤ ꯂꯣꯏꯅꯃꯛ ꯍꯧꯗꯨꯅ ꯀꯌꯥꯗ ꯐꯖꯅ ꯁꯥꯠꯂꯤꯕ ꯑꯗꯨꯒ ꯌꯨꯝ ꯀꯩꯁꯤꯡ ꯑꯁꯤꯅ ꯃꯔꯣꯜ ꯑꯃ ꯂꯣꯏꯅꯃꯛ ꯐꯖꯩ ꯈꯨꯜ ꯑꯁꯤꯗ ꯃꯤ ꯆꯪꯅꯗꯕꯒꯨꯝ ꯇꯧꯔꯤꯕꯁꯤꯅ ꯀꯃꯥꯏꯅ ꯇꯧꯔꯤꯖꯥꯠꯅꯣ ꯃꯇꯝ ꯑꯗꯨꯗ ꯅꯥꯎꯆꯥꯅ ꯃꯤ ꯀꯅꯥꯝꯇ ꯆꯪꯗ꯭ꯔꯦ ꯕꯨꯠꯀꯤ ꯂꯝꯅꯤ ꯍꯥꯏꯗꯨꯗꯤ
ꯑꯗꯨꯝꯅ ꯍꯥꯏꯔꯛꯄꯗ ꯁꯨꯅꯤꯜꯂꯥ ꯅꯣꯛꯂꯒ ꯍꯣꯏꯅꯦ ꯉꯁꯥꯏ ꯍꯥꯏꯔꯛꯈꯤꯕꯗꯣ ꯑꯁꯨꯝꯅ ꯍꯥꯏꯔꯒ ꯃꯍꯥꯛꯁꯤ ꯅꯣꯛꯂꯤ ꯒꯨꯟꯒꯨꯟ ꯑꯃꯗꯤ ꯌꯥꯏꯐꯕ ꯑꯁꯨꯝ ꯒꯥꯔꯤ ꯑꯗꯣ ꯂꯦꯞꯇꯅ ꯑꯁꯨꯝ ꯊꯧꯔꯛꯄꯅ ꯃꯈꯣꯏꯅ ꯆꯥꯎꯔꯕ ꯄꯨꯈ꯭ꯔꯤ ꯑꯃ ꯊꯦꯡꯅꯔꯤ ꯄꯨꯈ꯭ꯔꯤ ꯑꯗꯨꯒꯤ ꯑꯀꯣꯏꯕꯗꯣ ꯒꯨꯜꯃꯣꯍꯣꯔꯅ ꯌꯥꯝꯅ ꯐꯖꯅ ꯍꯧꯔꯤ ꯑꯗꯨꯒ ꯍꯧꯖꯤꯛ ꯌꯦꯅꯤꯡꯊꯥ ꯃꯇꯝ ꯑꯣꯏꯕꯅꯔ ꯀꯔꯤꯅꯣ ꯒꯨꯜꯃꯣꯍꯣꯔꯗꯣ ꯌꯥꯝꯅ ꯐꯖꯅ ꯉꯪꯁꯪ ꯉꯪꯁꯪ ꯉꯥꯡꯅꯁꯨ ꯃꯈꯣꯏꯒꯤ ꯂꯩ ꯑꯗꯨ ꯁꯥꯠꯂꯤꯕꯅꯤ ꯄꯨꯈ꯭ꯔꯤ ꯑꯗꯨꯒꯤ ꯏꯁꯤꯡꯗꯣ ꯌꯥꯝꯅ ꯇꯔꯨꯅ ꯎꯔꯤ ꯑꯗꯨꯒ ꯑꯀꯣꯏꯕꯗꯨꯗ ꯆꯤꯡ ꯑꯃꯁꯨ ꯂꯩꯔꯤ ꯆꯤꯡ ꯑꯗꯨꯕꯨꯗꯤ ꯈꯔꯗꯤ ꯊꯥꯞꯄꯤ ꯑꯗꯨ ꯑꯣꯏꯕ ꯇꯥꯔꯒꯁꯨ ꯌꯦꯡꯈꯤꯕꯗ ꯆꯤꯡꯁꯥꯡ ꯅꯥꯄꯣꯝ ꯑꯃꯗꯤ ꯎꯕ ꯐꯪꯂꯤ ꯌꯦꯡꯕꯗ ꯈꯔ ꯑꯗꯨꯃꯛ ꯐꯖꯔꯕ ꯃꯐꯝꯅꯤ ꯃꯐꯝ ꯑꯗꯥꯏꯗ ꯑꯣꯏꯅ ꯃꯈꯣꯏꯒꯤ ꯆꯥꯕ ꯊꯛꯄꯗꯣ ꯇꯧꯔꯁꯤ ꯄꯨꯈ꯭ꯔꯤꯒꯤ ꯏꯁꯤꯡꯅ ꯃꯅꯥꯛ ꯅꯛꯅ ꯂꯩꯔꯕꯅꯤꯅ ꯆꯥꯝꯕ ꯈꯣꯠꯄ ꯇꯧꯕ ꯃꯇꯝꯗꯁꯨ ꯈꯔ ꯅꯨꯡꯉꯥꯏꯔꯒꯅꯤ ꯍꯥꯏꯗꯨꯅ ꯃꯈꯣꯏ ꯋꯥꯔꯤ ꯁꯥꯟꯅꯗꯨꯅ ꯂꯩꯔꯤ ꯃꯁꯤꯗꯒꯤꯗꯤ ꯒꯥꯔꯤ ꯑꯗꯣ ꯃꯐꯝ ꯆꯥꯅ ꯈꯥꯝꯂꯤ ꯑꯗꯨꯒ ꯃꯈꯣꯏ ꯀꯨꯝꯊꯔꯛꯂꯒ ꯃꯈꯣꯏꯅ ꯄꯨꯔꯛꯂꯤꯕꯁꯤꯡ ꯑꯗꯨ ꯊꯣꯡꯕ ꯊꯥꯛꯄ ꯇꯧꯅꯅꯕꯒꯤꯗꯃꯛꯇ ꯁꯦꯝ ꯁꯥꯔꯛꯂꯤ ꯃꯇꯝ ꯑꯗꯨꯗ ꯅꯥꯎꯆꯥꯗꯤ ꯏꯍꯩ ꯍꯩꯅꯔꯝꯗꯦ ꯑꯀꯣꯏꯕ ꯑꯗꯨꯗ ꯀꯣꯏꯂꯩ ꯂꯩꯗꯨꯅ ꯑꯗꯨꯃꯛ ꯌꯦꯡꯂꯤ ꯃꯍꯥꯛꯅ ꯑꯗꯨꯝꯅ ꯑꯀꯣꯏꯕꯗꯨꯗ ꯀꯣꯏꯂꯩ ꯂꯩꯗꯨꯅ ꯌꯦꯡꯂꯛꯄ ꯃꯇꯝꯗ ꯃꯐꯝ ꯑꯗꯨꯗꯒꯤ ꯈꯔ ꯊꯥꯞꯇꯛꯅ ꯑꯆꯧꯕ ꯎ ꯄꯥꯝꯕꯤ ꯀꯌꯥ ꯑꯃꯁꯨ ꯍꯧꯔꯤꯕꯅꯤ ꯋꯥꯡꯂꯕ ꯃꯇꯝ ꯑꯗꯨꯗ ꯅꯥꯎꯆꯥꯅ ꯋꯥꯡꯂꯕ ꯎ ꯄꯥꯝꯕꯤ ꯑꯃꯗ ꯌꯦꯡꯁꯤꯜꯂꯨꯕ ꯃꯇꯝꯗ ꯎ ꯄꯥꯝꯕꯤ ꯑꯗꯨꯒꯤ ꯈ꯭ꯋꯥꯏ ꯃꯇꯣꯟ ꯑꯗꯨꯗ ꯀꯅꯥꯒꯨꯝꯕ ꯃꯤꯑꯣꯏ ꯑꯃ ꯂꯦꯞꯂꯒ ꯂꯩꯔꯤꯕꯗꯨ ꯎꯈꯤ ꯃꯗꯣ ꯌꯥꯝꯅ ꯂꯥꯞꯈꯤꯕꯅ ꯄꯤꯁꯛ ꯄꯤꯛꯅ ꯎꯔꯤꯕꯅꯤ ꯃꯇꯝ ꯑꯗꯨꯗ ꯅꯥꯎꯆꯥ ꯈꯪꯄ꯭ꯔꯦꯛ ꯈꯪꯉꯤ ꯀꯔꯤꯅꯣ ꯑꯁꯤꯗꯤ ꯍꯥꯏꯗꯨꯅ ꯅꯥꯎꯆꯥꯅ ꯑꯗꯨꯝꯅ ꯈꯪꯍꯥꯏ ꯈꯪꯖꯤꯜꯂꯣꯏꯅ ꯀꯔꯤꯅꯣ ꯑꯁꯤꯗꯤ ꯍꯥꯏꯗꯨꯅ ꯀꯤꯕꯒꯤ ꯃꯑꯣꯡ ꯇꯧꯔꯛꯄꯗꯨꯗ ꯁꯨꯅꯤꯜꯂꯥꯅ ꯀꯩꯗꯧꯔꯒꯦ ꯍꯥꯏꯗꯨꯅ ꯍꯪꯉꯛꯂꯤ ꯅꯥꯎꯆꯥ ꯁꯨꯅꯤꯜꯂꯥꯗ ꯌꯦꯡꯂꯒ ꯑꯥꯗ ꯎꯗ ꯑꯁꯨꯝꯅ ꯍꯥꯏꯔꯒ ꯃꯍꯥꯛꯅ ꯂꯩꯊꯣꯔꯛꯄꯗꯗꯤ ꯎ ꯑꯗꯨꯒꯤ ꯃꯇꯣꯟꯗ ꯀꯅꯥꯁꯨ ꯂꯩꯔꯝꯗ꯭ꯔꯦ ꯃꯇꯝ ꯑꯗꯨꯗ ꯁꯨꯅꯤꯜꯂꯥꯅ ꯀꯩꯗꯧꯔꯒꯦ ꯍꯥꯏꯗꯨꯅ ꯍꯪꯂꯛꯄꯗ ꯅꯥꯎꯆꯥꯅ आदा लेरिबा उसिगी मतोंदा मी अमा लेपगा लेरमे अदोमना हायरकपदा यायफाबना हो अदुनी बुट बुट हारिदो नंग बुट उबा हौरबने ए असोमना हायरगा वा वा नोई नौचा मफम अदुदा कुयना लेगुमसी निमित ताद्रिङै अमदि ममसिलक्त्रिङैदा अखोय युम यहौनबा तौसी हायरकपदगी गुनगुनना होयदा निमित तादा तारगना अखोय युमदा ओइना थौजन बायबिदुनी असोमना फागी तोरकपदुदा नौचा इहै हैनरमदी ngahan makhaydi nausa se amabu hairabasu ponokta nokanbani adubu ngasidi mahak sungno noktraba adudadi kaidorobage haiduna yaifafana hangi nausana kaisu tawdi mafam se aidi ihai hainadi hairi masigi matung hojikti makoina thongba thakliba sing adu loisilakadori matam madutta gungun yaifaba makoi ani punna phaminari aduga sunillana makoina thakpa chaba tawanabagidamakta kari no hai mahi kharasu thorang tawduna gari adugi porakli matam aduta nauchana makoina thongliba insang ado mullabar jala natagana mahi yauriba jala haiduna kupliba makhum madu phat haidoktuna jinglui aduna jinglubadadi naucha do khangprek khangduna yamna kana lauraga gungun amadi yaifaba amadi sunilla makoina leriba adomda gurung sansaduna chensalaglaga sunilla da kanna konsenduna kapli tawriba adutta yaifaba kaidorage haiduna nausada hangakli aduga gungun su changsilagtuna kaidore ha kaidorage banamgo adumna hanglakpadutta nausana loina tholiba sidi angang masani asumna hairakpada gunguna kayona haidubo asumna hairaga injang do makhum hangdoktuna yenglui matamududi makhuna thonglibi injang ato oduna leramli matamadutta gunguna sikai angang ha uru parudaba hoi nang dan torokun ko adumna hairakpa adutta sunillana yarese nangane kibuda namita pangmudu ubo ramgani adumna hairakpadutta naucha wa makha amuk tarudre mahak tumilna adumak laikre masigi matung makoi thong thakliba sing adu chaba thakpa torokpadati nungthilgi pungani khara henkhri ngahak sumakoi wari watai sanun laithoi matam aduda gungunna humangnaga saubane ising sida chongtharaga nahakta dum iroikhige asomna harga gungundi ising aduta jabung choithaduna iroikhi gungungi mawong aduta yaifabasu nungaidu maline haiduna mahaktu chongthaduna irujakre sunilla amadi naucha makoi anina as kuina legumsi chada chelawo minoibo haiduna sairi adumna leiringai tanja adumakada makoina irujariba pukri aduta nipa ama parap lakli madu ubata nauchadi swai lawi nupa ado masammana isang sangi makoi marang ichom chomi
ꯃꯍꯥꯛꯅ ꯄꯥꯏꯔꯛꯂꯤꯕ ꯑꯗꯨ ꯃꯇꯝꯁꯤꯒ ꯆꯥꯟꯅꯗ꯭ꯔꯕ ꯄꯨꯟ ꯑꯃꯅꯤ ꯃꯇꯝ ꯑꯗꯨꯗ ꯅꯥꯎꯆꯥꯅ ꯅꯨꯄꯥ ꯑꯗꯨꯗ ꯌꯥꯝꯅ ꯍꯩꯅꯗꯅ ꯌꯦꯡꯂꯤ ꯅꯨꯄꯥ ꯑꯗꯣ ꯑꯃꯜꯕ ꯐꯩꯖꯣꯝ ꯑꯃ ꯁꯦꯠꯂꯤ ꯑꯗꯨꯒ ꯑꯃꯟꯕ ꯃꯣꯖꯥ ꯐꯨꯔꯤꯠ ꯑꯃꯁꯨ ꯂꯤꯠꯂꯤ ꯍꯣꯏꯁꯨ ꯍꯥꯏꯗꯦ ꯃꯥꯏꯁꯨ ꯍꯥꯏꯗꯦ ꯄꯔꯞ ꯄꯔꯞ ꯂꯥꯛꯂꯒ ꯄꯨꯈ꯭ꯔꯤ ꯑꯗꯨꯗꯒꯤ ꯏꯁꯤꯡ ꯑꯗꯣ ꯆꯕꯨꯛ ꯂꯥꯎꯅ ꯁꯣꯛꯂꯒ ꯆꯠꯈꯤꯒꯦ ꯇꯧꯔꯛꯄꯗ ꯁꯨꯅꯤꯂꯥꯅ ꯄꯥꯕꯨꯡ ꯍꯥꯏꯗꯨꯅ ꯀꯧꯔꯤ ꯅꯨꯄꯥ ꯑꯗꯣ ꯂꯩꯁꯨ ꯂꯩꯊꯣꯔꯛꯇꯦ ꯆꯞ ꯂꯦꯞꯄꯤ ꯁꯨꯅꯤꯂꯥ ꯄꯔꯞ ꯄꯔꯞ ꯆꯪꯁꯤꯟꯗꯨꯅ ꯄꯥꯕꯨꯡꯁꯤ ꯈꯨꯟꯁꯤꯗꯒꯗ꯭ꯔꯣ ꯑꯗꯨꯝꯅ ꯍꯥꯏꯔꯛꯄ ꯑꯗꯨꯗ ꯅꯨꯄꯥ ꯑꯗꯨꯅ ꯃꯥꯅꯤ ꯑꯗꯨꯝꯅ ꯍꯥꯏꯔꯛꯄꯗ ꯁꯨꯅꯤꯂꯥꯅ ꯑꯣ ꯑꯩꯈꯣꯏꯁꯤ ꯁꯤꯗ ꯆꯥꯛ ꯆꯥꯅꯕ ꯂꯥꯛꯄꯅꯦꯕ ꯑꯗꯣ ꯄꯥꯕꯨꯡ ꯍꯣꯏꯒꯤ ꯌꯨꯝꯗꯤ ꯀꯗꯥꯏꯗꯒꯤꯅꯣ ꯃꯐꯝꯁꯤꯗꯒꯤ ꯈꯔ ꯆꯠꯂꯒ ꯂꯩꯔꯦ ꯑꯣ ꯑꯗꯣ ꯃꯐꯝ ꯁ꯭ꯋꯥꯏꯗꯗꯤ ꯃꯤ ꯀꯅꯥꯝꯇ ꯏꯁꯤꯡ ꯁꯣꯛꯄ ꯂꯥꯛꯇꯦ ꯑꯁꯤꯕꯨ ꯀꯔꯤꯒꯤꯅꯣ ꯀꯅꯥꯁꯨ ꯂꯩꯇ꯭ꯔꯦ ꯅꯈꯣꯏꯁꯨ ꯃꯝꯗ꯭ꯔꯤꯉꯩꯗ ꯍꯟꯅꯅꯕ ꯇꯧ ꯑꯁꯨꯝꯅ ꯍꯥꯏꯔꯝꯂꯒ ꯑꯍꯜ ꯑꯗꯣ ꯄꯔꯞ ꯄꯔꯞ ꯆꯠꯈ꯭ꯔꯤ ꯃꯇꯝ ꯑꯗꯨꯗ ꯁꯨꯅꯤꯂꯥꯅ ꯉꯥꯏꯈꯣ ꯄꯥꯕꯨꯡ ꯍꯥꯏꯗꯨꯅ ꯇꯥꯟꯅꯒꯦ ꯇꯧꯕꯗ ꯅꯥꯎꯆꯥꯅ ꯑꯁ ꯌꯥꯔꯦꯁꯦ ꯅꯪ ꯀꯔꯤ ꯍꯥꯏꯒꯦ ꯍꯥꯏꯅꯣ ꯑꯗꯨꯝꯅ ꯍꯥꯏꯔꯛꯄꯗ ꯁꯨꯅꯤꯂꯥꯅ ꯃꯄꯥꯟ ꯊꯣꯛꯅꯕꯒꯤ ꯋꯥꯅꯤ ꯑꯗꯨꯝꯅ ꯍꯥꯏꯔꯛꯄꯗ ꯅꯥꯎꯆꯥ ꯅꯣꯛꯂꯒ ꯌꯥꯔꯦꯁꯦ ꯂꯥꯛꯑꯣ ꯑꯁꯨꯝꯅ ꯍꯥꯏꯔꯒ ꯒꯨꯟꯒꯨꯟ ꯑꯃꯗꯤ ꯌꯥꯏꯐꯕꯗ ꯆꯠꯂꯁꯤ ꯂꯥꯛꯑꯣ ꯍꯥꯏꯗꯨꯅ ꯀꯟꯅ ꯀꯟꯅ ꯀꯧꯔꯤ ꯃꯇꯝꯗꯣ ꯄꯨꯡ 3 ꯇꯥꯁꯜꯂꯛꯂꯕꯅꯤ ꯉꯁꯥꯏ ꯃꯈꯩ ꯇꯔꯨ ꯇꯔꯨꯕ ꯑꯇꯤꯌꯥ ꯑꯣꯏꯅ ꯂꯩꯔꯝꯕꯗꯨ ꯅꯣꯡ ꯃꯪꯁꯤꯜꯂꯛꯄꯒꯨꯝ ꯇꯧꯔꯛꯄꯗꯨꯗ ꯒꯨꯟꯒꯨꯟ ꯑꯃꯗꯤ ꯌꯥꯏꯐꯕꯁꯨ ꯃꯑꯣꯡ ꯑꯃꯅꯤ ꯀꯥꯔꯁꯤ ꯂꯥꯛꯑꯣ ꯍꯥꯏꯗꯨꯅ ꯃꯈꯣꯏ ꯄꯨꯈ꯭ꯔꯤ ꯑꯗꯨꯗꯒꯤ ꯀꯥꯔꯛꯏ ꯌꯥꯏꯐꯕꯅ ꯃꯇꯨꯡ ꯊꯪꯉꯤ ꯃꯇꯝ ꯑꯗꯨꯗ ꯌꯥꯏꯐꯕꯒꯤ ꯃꯅꯪꯒꯟꯗ ꯃꯤꯑꯣꯏ ꯑꯃꯅ ꯌꯥꯝꯅ ꯀꯟꯅ ꯈꯨꯄꯥꯛꯅ ꯊꯥꯔꯛꯄꯗꯒꯤ ꯌꯥꯏꯐꯕ ꯃꯅꯪꯒꯟ ꯊꯦꯛꯇꯣꯛꯇꯨꯅ ꯂꯩꯃꯥꯏꯗ ꯊꯔꯣ ꯊꯔꯣ ꯑꯣꯜꯂꯤ ꯃꯇꯝ ꯑꯗꯨꯗ ꯌꯥꯏꯐꯕꯅ ꯀꯅꯥꯅꯣ ꯍꯧꯖꯤꯛ ꯑꯩꯒꯤ ꯇꯨꯡꯗ ꯈꯨꯄꯥꯛꯅ ꯊꯥꯔꯤꯗꯣ ꯅꯥꯕꯅ ꯌꯥꯗ꯭ꯔꯦ ꯑꯗꯨꯝꯅ ꯍꯥꯏꯔꯛꯄꯗ ꯒꯨꯟꯒꯨꯟꯅ ꯅꯪꯕꯨ ꯉꯥꯎꯕ꯭ꯔꯣ ꯃꯐꯝ ꯑꯁꯤꯗ ꯂꯩꯔꯤꯁꯤ ꯑꯩꯈꯣꯏ ꯃꯔꯤ ꯈꯛꯇꯅꯤ ꯑꯗꯨꯒꯤꯁꯨ ꯃꯊꯛꯇ ꯅꯪꯒ ꯑꯩꯒꯗꯅꯤ ꯏꯔꯨꯖꯔꯤꯕ ꯑꯩꯅ ꯃꯃꯥꯡ ꯊꯥꯈ꯭ꯔꯦ ꯑꯗꯨꯒ ꯅꯪꯒꯤ ꯅꯪꯅꯒꯟꯗꯅ ꯀꯅꯥꯅ ꯊꯥꯖꯗꯧꯔꯤꯕ ꯑꯗꯨꯝꯅ ꯍꯥꯏꯔꯛꯄꯗ ꯁꯨꯅꯤꯂꯥꯅ ꯌꯥꯏꯐꯕꯒꯤ ꯃꯅꯪꯒꯟꯗ ꯌꯦꯡꯂꯨꯕꯗ ꯑꯉꯥꯡ ꯃꯆꯥꯒꯤ ꯈꯨꯕꯥꯛ ꯃꯔꯝ ꯑꯃ ꯇꯥꯗꯨꯅ ꯂꯩꯔꯝꯃꯤ ꯃꯗꯨ ꯎꯔꯨꯕꯗ ꯃꯈꯣꯏꯁꯤꯡ ꯑꯗꯣ ꯁ꯭ꯋꯥꯏ ꯂꯥꯎꯈ꯭ꯔꯤ ꯃꯁꯤꯗꯤ ꯃꯑꯣꯡ ꯑꯃꯅꯤ ꯌꯥꯝꯅ ꯊꯨꯅ ꯃꯐꯝ ꯑꯁꯤ ꯊꯥꯗꯣꯛꯇꯨꯅ ꯆꯠꯂꯧꯔꯁꯤ ꯂꯥꯛꯑꯣ ꯍꯥꯏꯗꯨꯅ ꯃꯈꯣꯏ ꯆꯥꯏꯔꯤꯕꯁꯤꯡ ꯑꯗꯨ ꯄꯔꯞ ꯄꯔꯞ ꯍꯥꯞꯆꯤꯜꯂꯤ ꯒꯥꯔꯤ ꯃꯅꯨꯡꯗ ꯍꯥꯏꯕꯗꯤ ꯃꯈꯣꯏꯅ ꯐꯝꯅꯔꯤꯕ ꯐꯛ ꯑꯃꯗꯤ ꯂꯩꯔꯤꯕ ꯄꯣꯠꯂꯝ ꯆꯩꯔꯝ ꯄꯥꯇ꯭ꯔꯁꯤꯡ ꯑꯗꯨ ꯒꯥꯔꯤ ꯑꯗꯨꯒꯤ ꯃꯅꯤꯡꯗ ꯖꯔ ꯖꯔ ꯍꯥꯞꯆꯤꯜꯂꯤ ꯃꯁꯤꯒꯤ ꯃꯇꯨꯡ ꯒꯥꯔꯤ ꯑꯗꯨꯗ ꯀꯥꯈꯠꯇꯨꯅ ꯊꯧꯅꯅꯕ ꯇꯧꯔꯛꯏ ꯃꯇꯝ ꯑꯗꯨꯗ ꯅꯥꯎꯆꯥꯒꯤ ꯃꯅꯥꯀꯣꯡꯗ ꯑꯉꯥꯡ ꯑꯃꯅ ꯀꯞꯄꯒꯤ ꯈꯣꯟꯖꯦꯜ ꯍꯧꯅ ꯍꯧꯅ ꯇꯥꯔꯛꯂꯤ ꯑꯗꯨꯝꯅ ꯇꯥꯔꯛꯄ ꯑꯗꯨꯗ ꯅꯥꯎꯆꯥꯅ ꯀꯗꯥꯏꯗꯅꯣ ꯑꯉꯥꯡ ꯑꯃ ꯀꯞꯄꯤꯁꯤꯕꯣ ꯑꯗꯨꯝꯅ ꯍꯥꯏꯔꯛꯄꯗ ꯌꯥꯏꯐꯕꯅ ꯅꯥꯎꯆꯥ ꯅꯪ ꯑꯃꯨꯛ ꯍꯧꯔꯛꯂꯕ꯭ꯔꯥ ꯅꯪꯒꯟ ꯅꯥꯕꯅꯦ ꯆꯠꯂꯁꯤ ꯂꯥꯛꯑꯣ ꯑꯁꯨꯝꯅ ꯍꯥꯏꯔꯒ ꯃꯈꯣꯏ ꯃꯔꯤ ꯑꯗꯣ ꯒꯥꯔꯤ ꯑꯗꯨꯗ ꯀꯥꯈꯠꯂꯛꯂꯤ ꯒꯥꯔꯤ ꯑꯗꯨꯗ ꯃꯈꯣꯏ ꯃꯔꯤꯅ ꯍꯦꯛ ꯀꯥꯈꯠꯈꯤꯕꯒ ꯒꯥꯔꯤ ꯑꯗꯨꯒꯤ ꯃꯇꯨꯡꯂꯣꯝꯗ ꯀꯅꯥꯒꯨꯝꯕ ꯑꯃꯁꯨ ꯀꯥꯈꯠꯂꯛꯄꯒꯤ ꯃꯑꯣꯡꯗ ꯁꯥꯎꯝ ꯑꯃꯒ ꯂꯣꯏꯅꯅ ꯒꯥꯔꯤ ꯑꯗꯨ ꯅꯣꯝꯈꯤ ꯃꯇꯝ ꯑꯗꯨꯗ ꯒꯥꯔꯤ ꯑꯗꯨ ꯊꯧꯒꯗꯧꯔꯤꯕ ꯒꯨꯟꯒꯨꯟꯅ ꯀꯅꯥꯅꯣ ꯍꯥꯏꯗꯨꯅ ꯇꯨꯡꯗ ꯌꯦꯡꯂꯨꯏ ꯑꯗꯨꯕꯨ ꯀꯅꯥꯁꯨ ꯂꯩꯔꯝꯈꯤꯗꯦ ꯃꯁꯤꯗꯒꯤꯗꯤ ꯒꯨꯟꯒꯨꯟꯅ ꯒꯥꯔꯤ ꯑꯗꯨ ꯁ꯭ꯇꯥꯔꯠ ꯇꯧꯗꯨꯅ ꯊꯧꯕ ꯍꯧꯔꯛꯂꯤ ꯑꯁꯨꯝꯅ ꯃꯈꯣꯏꯅ ꯃꯤꯅꯤꯠ 30-40ꯃꯨꯛ ꯊꯧꯔꯛꯂꯕ ꯃꯇꯨꯡꯗ ꯃꯈꯣꯏꯅ ꯆꯠꯂꯤꯕ ꯈꯨꯜ ꯑꯗꯣ ꯍꯥꯏꯕꯗꯤ ꯂꯩꯀꯥꯏ ꯑꯗꯨ ꯁꯨꯡꯂꯥꯟ ꯂꯥꯟꯊꯣꯛꯄ ꯉꯝꯂꯝꯗꯦ ꯃꯇꯝ ꯑꯗꯨꯗ ꯌꯥꯏꯐꯕꯅ ꯏꯇꯥꯎ ꯀꯔꯤꯅꯣ ꯅꯪꯅ ꯊꯧꯔꯤꯕ ꯒꯥꯔꯤꯁꯤꯕꯨ ꯏꯋꯟ ꯑꯣꯟꯅꯕꯒꯨꯝ ꯇꯧꯗ꯭ꯔꯣ ꯉꯁꯥꯏ ꯑꯩꯈꯣꯏꯅ ꯂꯥꯛꯄ ꯂꯝꯕꯤꯗꯨꯒ ꯀꯩꯅꯣꯝ ꯏꯇꯧ ꯇꯧꯏꯅꯦ ꯑꯁꯨꯝꯅ ꯍꯥꯏꯔꯒ ꯇꯨꯡ ꯍꯟꯗꯨꯅ ꯌꯦꯡꯂꯨꯕꯗꯗꯤ ꯃꯈꯣꯏꯅ ꯆꯠꯂꯤꯕ ꯂꯝꯕꯤ ꯑꯁꯤ ꯏꯋꯟ ꯑꯣꯟꯅꯕꯗꯧꯅ ꯇꯧꯏ ꯍꯥꯏꯔꯛꯄꯗꯒꯤ ꯒꯨꯟꯒꯨꯟꯅꯁꯨ ꯇꯨꯡ ꯑꯣꯟꯊꯣꯛꯇꯨꯅ ꯌꯦꯡꯂꯨꯏ ꯃꯇꯝ ꯑꯗꯨꯗ ꯂꯝꯕꯤ ꯑꯁꯤ ꯑꯣꯟꯅꯔꯦ ꯍꯥꯏꯕ ꯈꯪꯂꯛꯈꯤ ꯄꯨꯡꯗꯤ 3:30 ꯍꯦꯟꯖꯤꯟꯈ꯭ꯔꯤ 4 ꯇꯥꯁꯤꯜꯂꯛꯂꯕꯅꯤ ꯇꯥꯟꯖꯥ ꯑꯗꯨꯗ ꯅꯣꯡꯁꯨ ꯃꯀꯨꯞ ꯃꯀꯨꯞ ꯇꯥꯕ ꯍꯧꯖꯤꯜꯂꯛꯂꯤ ꯑꯗꯨꯝꯅ ꯇꯧꯔꯛꯄꯗꯨꯗ ꯅꯥꯎꯆꯥ ꯄꯥꯈꯠꯄ ꯊꯨꯀꯠꯄ ꯑꯁꯨꯝ ꯍꯧꯔꯛꯂꯤ ꯅꯣꯡꯁꯤꯅꯒ ꯇꯥꯁꯤꯜꯂꯛ ꯂꯝꯕꯤꯁꯤꯁꯨ ꯉꯥꯎꯊꯣꯛꯈꯤ ꯑꯩꯈꯣꯏ ꯃꯐꯝ ꯑꯁꯤꯗ ꯀꯪꯉꯥꯎꯅꯗꯨꯅ ꯂꯩꯒꯅꯤꯀꯣ ꯍꯥꯏꯗꯨꯅ ꯅꯥꯎꯆꯥꯅ ꯍꯥꯏꯔꯛꯄꯗ ꯁꯨꯅꯤꯂꯥꯁꯨ ꯄꯥꯈꯠꯂꯗꯨꯅ ꯉꯁꯥꯏꯅ ꯉꯜꯂꯤꯉꯩꯗ ꯍꯜꯂꯛꯒꯗꯧꯕꯅꯤꯅꯤ ꯑꯗꯨꯝꯅ ꯍꯥꯏꯔꯛꯄꯗ ꯌꯥꯏꯐꯕꯅ ꯑꯁ ꯅꯣꯏꯁꯤꯗꯤ ꯌꯥꯝ ꯀꯤꯒꯟꯈ꯭ꯔꯦ ꯅꯨꯄꯤꯒ ꯆꯠꯃꯤꯟꯅꯕ ꯍꯥꯏꯕ ꯑꯣꯟꯊꯣꯛꯅ ꯅꯨꯡꯉꯥꯏꯈꯤꯗ꯭ꯔꯦ ꯑꯗꯨꯝꯅ ꯍꯥꯏꯔꯒ ꯒꯥꯔꯤ ꯑꯗꯣ ꯃꯃꯥꯏ ꯂꯩꯅꯅꯕ ꯇꯧꯔꯛꯏ ꯃꯇꯝ ꯑꯗꯨꯗ ꯅꯥꯎꯆꯥꯅ ꯉꯥꯏꯈꯣꯅꯦ ꯀꯩꯅꯣꯝꯇ ꯍꯥꯏꯒꯦ ꯀꯔꯤꯅꯣ ꯒꯥꯔꯤꯁꯦ ꯃꯅꯤꯡ ꯍꯜꯂꯒ ꯑꯣꯏꯅ ꯊꯧꯈ꯭ꯔꯁꯦ ꯅꯠꯇ꯭ꯔꯕꯗꯤ ꯑꯩꯈꯣꯏ ꯂꯝꯕꯤ ꯉꯥꯎꯔꯅꯤ ꯀꯩꯅꯣꯅꯦ ꯍꯥꯏꯗꯨꯕꯣ ꯑꯇꯦꯕ ꯑꯁꯨꯛ ꯌꯥꯝꯅ ꯈꯨꯈ꯭ꯔꯕ ꯂꯝꯕꯤ ꯑꯁꯤꯗ ꯒꯥꯔꯤ ꯃꯅꯤꯡ ꯍꯜꯂꯒ ꯊꯧꯔꯗꯤ ꯀꯔꯝ ꯀꯥꯟꯗ ꯌꯧꯗꯣꯔꯤꯒꯦ ꯀꯥꯟꯅꯗꯕꯗ ꯑꯁꯨꯝꯅ ꯍꯥꯏꯔꯒ ꯒꯥꯔꯤ ꯑꯗꯣ ꯊꯣꯡꯒꯥꯜ ꯑꯃ ꯌꯦꯡꯂꯒ ꯒꯥꯔꯤ ꯑꯗꯨ ꯊꯣꯡꯒꯥꯜ ꯑꯗꯨꯗ ꯊꯧꯖꯤꯜꯂꯒ ꯃꯃꯥꯏ ꯂꯩꯈꯤꯒꯦ ꯇꯧꯔꯛꯄꯗ ꯒꯥꯔꯤ ꯑꯗꯣ ꯀꯣꯝ ꯃꯆꯥ ꯑꯃꯗ ꯑꯃꯨꯛ ꯄꯨꯊꯈ꯭ꯔꯤ ꯏꯉꯛꯉꯛꯅ ꯀꯔꯤꯅꯣꯗ ꯍꯧꯖꯤꯛ ꯑꯩꯈꯣꯏꯅ ꯊꯧꯈꯤꯕꯗꯗꯤ ꯀꯣꯝ ꯑꯃꯠꯇ ꯂꯩꯇꯕꯅꯤ ꯀꯗꯥꯏꯗꯅꯣ ꯑꯃꯨꯛ ꯄꯜꯂꯒ ꯆꯀꯥ ꯎꯪꯂꯒ ꯂꯩꯔꯤꯕꯁꯤꯅ ꯍꯥꯏꯗꯨꯅ ꯒꯨꯟꯒꯨꯟꯗꯨ ꯒꯥꯔꯤꯗꯒꯤ ꯐꯟ ꯆꯣꯡꯊꯔꯛꯏ ꯃꯍꯥꯛꯅ ꯑꯗꯨꯝꯅ ꯒꯥꯔꯤꯗꯒꯤ ꯆꯣꯡꯊꯔꯒ ꯌꯦꯡꯂꯛꯄ ꯑꯗꯨꯗꯗꯤ ꯒꯥꯔꯤꯒꯤ ꯆꯀꯥ ꯑꯗꯨ ꯅꯥꯀꯟ ꯅꯥꯝꯃ ꯂꯩꯕꯥꯛ ꯂꯩꯍꯣꯝ ꯑꯃꯗ ꯄꯨꯊꯔꯒ ꯂꯩꯔꯝꯂꯤ ꯅꯣꯡꯁꯨ ꯊꯤꯂꯤ ꯊꯤꯂꯤ ꯇꯥꯕꯅꯤꯅ ꯒꯥꯔꯤ ꯑꯗꯣ ꯀꯥꯕ ꯉꯝꯗ꯭ꯔꯦ
Matam maduta yaifabana gari si chaka puthagre adu sumi gi thongal sida ofam madu tabada gungunna mi gi thongal kaina sibu mi leram godro kanada sulakti adum na hairapata sunilana aswarenga legano numit taslekle yamathun mafam masigi sakina batausi yaifabana adu sidi puthagre lo kungun nuna gari se start tawduno ne thogna bo honoro aikoi hom ilaki adum na haibadagi gungunna gari ado start tawduna gari adu thogna bo honari yaifaba sunila amadi nokchana gari ado inkhatnabagi damakta yamna kanna honari matam maduta nausagi manakongda nupi macha amana kapagi khonjal tarakpadagi mahak chatlawnga tungda yengthuklui matam maduta athapa thongal amata nupi macha ama parprap chensin khribadu noksana ui madu ubada noksana ala thonganda nupi macha ama chensin khri hairakpada yaifaba amada sunila na su yengthurei adubu makhuna yengthurokpadadi kana su leramdi matam madudu yaifabana as noksa nangbo du haira nomi nang namro lama akoida ki helibra khangdi adum na harpada noksana ain haribase asengbadi kaidobiru ki hendoribno tawri sibu phagiro adum na harpada gungunna kaidorage ilo haibani haiduna lawri matam maduta yaifabana yadore haiduna gari ado yamna wana makoy ohum jangtuna ikhatpadagiri gari ado haujikti koma chaludagi phawgalakli masigi matung makoi gari adu tamu kakhalakuna gari adu thawna ba honari tanja adu makata gungunna kanagumba miyu yama thongal lamada cheptharaga mongoda yenglibadu ui gungunna adagi thongal sida kanano ma cheptharaga yengini adu su paktharaga kainoma toisibo adumna hairakpada yaifabana kadaino haiduna yengi mahana yengbadadi hojik uribadu uramdi matam maruda yaifabana nati gungunnanga nokchananga nabani tawrisu karino nati mapam si yoraga aikoida khaisi ka kaidana nabani haina braba adum na harpada gungunna thajra tuuna aina hoji ubudo amu ukhidre thawrse lao asumna haraga gari adu start tawdunna thawba horaklei matam si pung manga hanjin khrabani taruk taslaklabani gari inkhat dadi ngai da matam phaniyam na hau khrabani numit taslaklaba matam adu dati koina angakpa ma thingnari makoina ngasai makai di khul adu ta kanasu ukhidabani adugadi khul adu gi lerak khulak amadi thongal singda miyoi kaya chathok chasin tawduna leiri gungunna gari adu thofang khangraduna horon kanna khonglibani aduma tawringai khanghauduna athopa miyoi kaya amana lambi gi mapan da nupi mayam ama masa sing adu wai sangdana koipu puduna chatnari badu uri madu ubata yaifaba sunila nauksa amadi gungun karino khulase tawriba sibo haiduna makhoi ngaktuna yingari tanja aduta gungunna thawriba gari aduta biron binupi ama chenselalaga bomb launa thomjalai adumna thomkhibadu yaifaba sunila amati nauksa amadi gungun makhoi mari mangna khanghauribani nupi ama thomkhibadu dai pa bakhana makhoina kumtharakpadadi nupi ado amuk thomlamdrei masidagi di makhoi kirakladuna mafam masak mawung ama tawre yam thuna chatlarasi haiduna gari ado yangna thawdorei adumna makhoina yangna thawdorakpada haujikti gari aduna tharoklibasi makhoina lakhiba lambi adomdani haiba khangakli adumna tharokka matamda gari ado itha thadana gari ado lepkhri haibadi start mutkhri gari aduna start mutkhiba adutta gungunna gari ado start hawngona ba yamna kana honaki adubu upai leramdi kaidoraba jatno haiduna yaifabaga gungunga kumthaduna gari adubu kari da soiraba jatno haiduna yengnu leiringai khanghaudana yaifabagi manangan ado yamna kana naraklei aduduga natana mahaki manangan adutta karigumba posak amana macet lelakpagum mahakta singa chaina phanglakpadagi yamna kana laudun leimaidu uptuna thoro oli yaifabagi mong adutta sunila amati nauksa gungun mako loinamak chensinduna kaidore haiduna yenglei matam madu yaifabana agi nangal se kainomana chele kainomana chi haiduna koilau lauri fruit aigatuna yengrubadadi manangando in punga nganglaga leiramlei karigumba machin tumba wakthau gumbana lenkhibagi mongta haujikti maya ika karaga leiramlei madu ubada nokchati yamna kana laukhi aikhoi punna mangpham masida amu hanna hanba ngamdana lengdana siraga leiragani adom na hairakpata gungunna as kadobe siduino ngasai lamba ahaldo magi mayumda chachi adom na hairakpata nauchana nahak ahal aduki mayum khangro haidun hanglakpada gungunna adubudi khangdi adu targa soikhoi thisi haiduna gungun gari adugi mathakta kakhat khri
हाइबदी गाड़ी अदुकी ख्वाई मथक थंगबदुदा काखतलिबनी अदुगा महांगा लेप्तुना अकोइबा अदुदा यिंगलकपदा युम कया अमा मई थांदुन लेरिबदु उरकली मई थालिबसिंग अदुकी युमसिंग अदुकी मांगोलदा कनासु फमदी अदुबु युम अमदी मांगोल अदुदा मियोय अदु फमलगा लेरिबदु गुनगुन उबदगी आदा अहल अमा फमले लाओ असिदैसिदा चलगा हंगरोसि लाओ हाइदुना याइफबबु गुनगुनना पोसलगा अहल अमना फमदुन लेरिबा युम अदुदा सुनीला नाउचा गुनगुन अमदी याइफबा मखोय मरी चंगकले आदुमना चंगलकपा अदुता गुनगुनना याइफबा है याइफबा हा नंबु यामना वाराब्रो आई यामना वारे ता आई नंगलसिदा मी मयाम अमन नंथरबगुम आई यामना वारे थबाक समना फुंगकले यौदुरे कोंथोंग यौरे चंगनबा तौसी असुमना हायरगा परप परप चंगसिल्लई अदुगा अहल अमा लेरंबा अदुता पबुंग अखोय युम असिदा मसिगे अहिंगसिदा चंगजफम लौजगी अदुमना हायरकपदा अहल अदुना यायदा कैसु कायबा लेति चंगो चंगो अदुगने नखोयना युम असिदा करिगुम्बा पोसक अमता सोकलुबा यारोइको नखोयना करिगुम्बा सोकलुबदी नखोय लोइनमक सिगदौरिबनी अदुमना हायरकपदुता मखोय मरिदो यामना किरमी अदुबु मखोय उपाय लेतबनिना युम अदुगी मनुंगदा चंगलगा याइफबदो फमुंग अमदा हिफल्ली याइफबगी मनाक्ता सुनीला फमदुना लेरी गुगुंदी मफम मदु थादोक्तुना मांगोंदा फमौरिबा हल्लदुगी मनाक्ता लाक्तुना खुल असिदा कनासु लेबा उदी कमदौरिबा जानो ngasai akhoi na khulasi changam dagi matam da su mioi mayam amana khulasi da changluganu changluba amata tholakti haiduna tami mahanwai gi matam da naron kaya ama adagi police kaya ama su changki aduba amata tholakhi de na hai masina kamdori ba jano haiduna hangliba adu imung da leidiba nausa sunila amadi yaifaba makhoi ahumna taribani matam maruda halladuna chumi makhoi na haribado loinamak sumi मफम मसे अइन पालिबनी नखोइन उरिबा आइसे मी नतेने नखोइन बुट हाइबदु खंगब्रा अदुम हाइरपदे गुनगुनना होय खंगी हाइदुन खुमी मतम मदुता अहल अदुना नखोइन खंगलिबा बुट हाइबदु आइसिनी आइना करिगुम थबक अमा तंगनबो होनरपदा लेकाय असकी मियामना लान उखी मरम मसिदगी आइना मखोइबुसु तामतुमना मथवाइ लौखिबनी अदुगा ममांग थक्ता फामसिदा मियोय कया अमा लाक्लमले अदुगा आइबु मखोइना हाननबा अमति फुरनबा कया अमा तोरखि मरुदगी आइसु साउनिंदुना मखोइबु अंगम तारदुना हाटखिबनी आइबु हाटबा लाक्लिबा एंगोदा लंदारक्लिबा मियोय सिंग अदुगा आइगा लाथेंगनबदा आइना ngमदुना मखोइबु हाटबदा करि चिंगनिंगाय लेरि अदुगा ममांग थक्ता नखोइना हारिबा नारोन कया पुलिस कया फामसिदा चंखरगा थुलक्ति हारिबदु वतेगी नति मखोय मफम मस्त लाक्लमी अदुगा मफम मस्त लोचगे हाइरी मतम मरुदा आइना लोलु कैसु काइब लेति तगदबु इमुंगसिगी पोट अमता नखोयने सोकपदि यारोय हाइखि अदु मखोय लम हेंदुना इमुंगसिगी पोट चै कया अमा सोक्तुना मदुदा मखोय लोरनब होदखि मसिदगी पुलिस सिंग अदुसु लाक्तुना इमुंगकी पोट चै पुनमक मखोयना थीबु हुंबगी थबक चथरिबनि हाइदुना चखाइबा लंखाइबा कया अमा तौखि मसिदगी मखोय अदो युम मसिदगी हेक थोखिबगा हाइबद नहारोन सिंग अदु मखोयना फारगा पुथोकलगा थोखिबदा थोंगाल हेक जौखिबगा मखोय से लमदम मसिदा सीख्रबा बुट ब्रेड मियोय सिंग अदुगी थवाई मेल सिंग अदुना मखोय बु चेंदुना मफम मरांग खंगदुना पुखिगदोरिबनि मखोय सिंग अदो कदाय कदाय लेखिबनो हाइबा आई खंगदे अदुबु आइना हाइबा इल्लबदी आई वाबु तारबदी नखोयसु करिमदा तौरोय नखोय तेकता कायदना युम जौखिगदोरिबनि नखोयबु आइना मफम मस्त लाकनबा हाइदना ngasaido आइना इसिंग सोकपा सादुन लाकपगी वानी आई मफम मस्त लेरि हाइबदु नखोयदु उलमलिबनि फरे नखोय हिंगसिमा पथारो आइदी नखोयबु संगबो ओइना मांगोलसता लेतबा यारोय मफम मसि खुदिमक्ता तिनमु लाइमु फत्तबा सरोय ngaroy पुनमकना पिरिक पिरिक सौजुन लेरिबनि मरमदुना नखोय आई युम मसिदगी पान थोकनु अदुगा युम मसिगी पोट अमता नखोयनि सोकनु को तुमिन लेगदबनि अदुमना हाइरकपदा गुनगुन याइफबा सुनीला अमदी नौसा कीबना लोइरी मसिगी मतुंग हौजिक्ति गुनगुनसु अहल अदुगा वारी असुम सानरकपदा गुनगुनना करी थबक तौबतनो मयामना इपुबु मयामना लाना लौनरखिबसिबो अदुगा इपुगी मिंगना करी कौबनो हाइदुना हंगकली मतम मदुदा अहल अदुना आइना आइगी इसुनुपिबु कननबगिदमक्ता थवाई मिरेल अमबु कौखी आइगी इसुदो यामना कन्न नारखी अमदी महाक सोदना सिरगनी हाइबसे आइना खंगबदगी महाकी अतोपा थवाई मिरेल अमबु आइना कौनबगिदमक्ता होनखी
ꯑꯗꯨꯝꯅ ꯇꯧꯔꯤꯉꯩ ꯃꯇꯝ ꯑꯗꯨꯗ ꯂꯩꯀꯥꯏꯒꯤ ꯃꯤꯑꯣꯏ ꯈꯔꯅ ꯎꯈꯤꯕꯗꯒꯤ ꯊꯕꯛ ꯑꯗꯨ ꯃꯥꯏ ꯄꯥꯛꯈꯤꯗꯦ꯫ ꯃꯁꯤꯗꯒꯤꯗꯤ ꯑꯩꯅ ꯀꯧꯔꯤꯕ ꯂꯥꯏ ꯑꯗꯨꯁꯨ ꯂꯥꯛꯁꯤꯜꯂꯛꯈꯤ ꯑꯗꯨꯒ ꯑꯩꯒꯤ ꯏꯁꯨ ꯑꯗꯨꯒ ꯁꯤꯟꯅꯒꯗꯧꯔꯤꯕ ꯏꯁꯨ ꯑꯗꯨꯒꯤ ꯊꯋꯥꯏ ꯑꯗꯨꯁꯨ ꯃꯍꯥꯛ ꯇꯥꯏꯕꯪ ꯍꯛꯆꯥꯡ ꯊꯥꯗꯣꯛꯂꯝꯂꯒ ꯑꯩꯒꯤ ꯏꯅꯥꯛꯇ ꯂꯥꯛꯈꯤ꯫ ꯑꯗꯨꯝꯅ ꯑꯩꯅ ꯇꯧꯒꯦ ꯈꯟꯖꯔꯤꯕ ꯊꯕꯛ ꯑꯗꯨ ꯄꯨꯡꯀꯥꯏ ꯀꯥꯏꯈꯤꯕꯗꯨꯗ ꯑꯩ ꯑꯁꯦ ꯋꯥꯈꯜ ꯌꯥꯝꯅ ꯅꯨꯡꯉꯥꯏꯈꯤꯗꯦ꯫ ꯑꯗꯨꯕꯨ ꯂꯩꯀꯥꯏ ꯑꯁꯤꯒꯤ ꯃꯤꯑꯣꯏꯁꯤꯡꯗ ꯑꯩꯅ ꯑꯋꯥꯕ ꯄꯤꯒꯦ ꯍꯥꯏꯕꯗꯤ ꯈꯛ ꯈꯟꯈꯤꯗꯦ꯫ ꯑꯗꯨꯒ ꯑꯣꯟꯅ ꯇꯩꯅꯕꯗ ꯑꯩꯕꯨ ꯃꯈꯣꯏꯅ ꯂꯥꯏ ꯁꯥꯟꯅꯩ ꯍꯥꯏꯗꯨꯅ ꯑꯩꯕꯨ ꯑꯣꯠꯄ ꯅꯩꯕ ꯑꯃꯗꯤ ꯇꯨꯝꯐꯝ ꯆꯥꯐꯝ ꯈꯪꯍꯟꯗꯕ ꯊꯕꯛ ꯏꯪꯈꯥꯡ ꯆꯠꯂꯕꯁꯨ ꯑꯩꯕꯨ ꯅꯥꯏꯇꯣꯝ ꯇꯥꯍꯟꯕ ꯍꯧꯔꯛꯈꯤ꯫ ꯑꯗꯨ ꯐꯥꯎꯕꯗ ꯑꯩ ꯊꯣꯏꯅ ꯍꯦꯟꯅ ꯈꯜꯂꯨꯗꯦ꯫ ꯂꯩꯀꯥꯏ ꯑꯁꯤꯒꯤ ꯐꯅꯕꯒꯤꯗꯃꯛꯇ ꯑꯩꯅ ꯋꯥ ꯀꯌꯥ ꯍꯥꯏꯕꯤꯈꯤ ꯑꯃꯗꯤ ꯂꯩꯀꯥꯏ ꯑꯁꯤꯒꯤ ꯂꯝꯇꯥꯒꯤ ꯁꯔꯣꯏ ꯈꯥꯡꯕ ꯃꯇꯝꯗ ꯁꯤꯖꯤꯟꯅꯒꯗꯕ ꯂꯥꯏꯔꯣꯟ ꯂꯩꯋꯥ ꯑꯃꯗꯤ ꯀꯔꯝꯕ ꯃꯐꯝꯗ ꯊꯥꯗꯣꯛꯂꯒꯅ ꯍꯟꯗꯛꯀꯤ ꯈꯨꯟꯖꯥꯎ ꯂꯩꯆꯥꯎꯒꯗꯒꯦ ꯍꯥꯏꯕꯗꯨ ꯑꯩꯅ ꯇꯥꯛꯄꯤꯈꯤ꯫ ꯑꯗꯨꯕꯨ ꯃꯌꯥꯝꯅ ꯈꯜꯂꯤꯕꯅ ꯑꯩꯅ ꯁꯥꯟꯅꯔꯤꯕ ꯂꯥꯏꯁꯤꯡ ꯑꯗꯨꯅ ꯂꯩꯔꯤꯕ ꯃꯐꯝ ꯑꯗꯨꯗ ꯆꯥꯛꯊꯥꯛ ꯇꯝꯃꯨ ꯍꯥꯏꯔꯤꯕꯅꯤ ꯍꯥꯏꯗꯨꯅ ꯂꯥꯟꯅ ꯈꯟꯕꯤꯗꯨꯅ ꯑꯩꯕꯨ ꯃꯈꯣꯏꯅ ꯊꯤꯅ ꯇꯧꯕ ꯍꯧꯔꯛꯈꯤ꯫ ꯃꯁꯤꯗꯒꯤꯗꯤ ꯑꯩ ꯏꯁꯨ ꯂꯩꯈꯤꯗꯕꯒꯤ ꯋꯥꯈꯜꯒ ꯈꯔ ꯅꯨꯡꯉꯥꯏꯇꯕꯒ ꯏꯁꯨꯅ ꯂꯩꯈꯤꯗ꯭ꯔꯤꯕꯗꯨ ꯑꯩꯅꯅꯦ ꯍꯥꯏꯗꯨꯅ ꯑꯩꯒꯤ ꯏꯃꯨꯡꯅꯁꯨ ꯌꯥꯝꯅ ꯁꯥꯎꯈꯤ, ꯏꯆꯥꯅꯨꯄꯥꯅꯁꯨ ꯁꯥꯎꯈꯤ꯫ ꯃꯔꯝ ꯑꯗꯨꯅ ꯌꯨꯝ ꯊꯥꯗꯣꯛꯂꯒ ꯆꯠꯈ꯭ꯔꯦ꯫ ꯃꯁꯤꯗꯒꯤꯗꯤ ꯑꯩ ꯅꯥꯏꯇꯣꯝ ꯂꯩꯕꯒꯤ ꯈꯔꯒ ꯁꯥꯎꯅꯤꯡꯕꯒ ꯃꯌꯥꯝꯁꯤꯡ ꯑꯗꯨꯗ ꯇꯥꯏꯅꯗꯨꯅ ꯑꯩꯕꯨ ꯂꯥꯟꯅ ꯄꯥꯎꯊꯣꯛꯂꯤꯕ ꯃꯈꯣꯏ ꯃꯊꯪ ꯍꯥꯠꯈꯤꯕꯅꯤ꯫ ꯑꯗꯨꯝꯅ ꯇꯧꯔꯛꯄꯗꯒꯤ ꯑꯩ ꯑꯁꯦ ꯅꯥꯏꯇꯣꯝ ꯂꯩꯍꯧꯔꯤ꯫ ꯃꯌꯥꯝ ꯄꯨꯝꯅꯃꯛ ꯀꯥꯏꯗꯨꯅ ꯆꯦꯟꯅꯈ꯭ꯔꯦ꯫ ꯑꯗꯨꯒ ꯃꯗꯨꯒꯤ ꯃꯇꯨꯡꯗꯒꯤꯗꯤ ꯑꯩꯅ ꯈꯨꯜ ꯑꯁꯤꯗ ꯑꯩꯒꯤ ꯑꯣꯏꯕ ꯆꯠꯅ ꯀꯥꯡꯂꯣꯟ ꯀꯌꯥ ꯆꯂꯥꯏꯗꯨꯅ ꯑꯃꯗꯤ ꯃꯐꯝ ꯑꯁꯤꯗ ꯂꯩꯔꯤꯕ ꯄꯣꯠ ꯆꯩ ꯄꯨꯝꯅꯃꯛ ꯑꯩꯅ ꯊꯋꯥꯏ ꯃꯤꯔꯦꯜ ꯄꯥꯟꯕ ꯑꯃꯒꯨꯝꯅ ꯁꯦꯝ ꯁꯥꯗꯨꯅ ꯊꯝꯈ꯭ꯔꯕꯅꯤ꯫ ꯃꯔꯝ ꯑꯗꯨꯅ ꯃꯐꯝ ꯑꯁꯤꯗ ꯑꯩꯅ ꯀꯨꯏꯅ ꯂꯩꯔꯛꯂꯕ ꯃꯇꯨꯡꯗ ꯑꯩꯁꯦ ꯑꯅꯥ ꯂꯥꯏꯌꯣꯡ ꯈꯪꯗꯅ ꯅꯥꯔꯛꯄꯗꯒꯤ ꯑꯩꯁꯨ ꯇꯥꯏꯕꯪ ꯍꯛꯆꯥꯡ ꯊꯥꯗꯣꯛꯅꯕꯒꯤ ꯃꯇꯝ ꯌꯧꯔꯛꯈꯤ꯫ ꯃꯁꯤꯗꯒꯤꯗꯤ ꯑꯩꯅ ꯁꯥꯟꯅꯖꯔꯤꯕ ꯕꯨꯠ ꯄ꯭ꯔꯦꯠꯁꯤꯡ ꯑꯗꯨꯗ ꯍꯥꯏꯅꯔꯕ ꯃꯇꯨꯡꯗ ꯑꯩꯒꯤ ꯏꯁꯥꯗ ꯕꯨꯠ ꯑꯃ ꯆꯪꯍꯟꯗꯨꯅ ꯑꯩ ꯑꯁꯤ ꯍꯧꯖꯤꯛ ꯐꯥꯎꯕ ꯍꯤꯡꯗꯨꯅ ꯂꯩꯔꯛꯂꯤꯕꯅꯤ꯫ ꯐꯔꯦ, ꯃꯁꯤꯅ ꯃꯁꯤ ꯑꯣꯏꯔꯦ꯫ ꯅꯈꯣꯏꯅ ꯌꯥꯝꯅ ꯈꯪꯅꯤꯡꯂꯕꯅꯤꯅ ꯑꯩꯒꯤ ꯏꯃꯤꯡꯁꯦ ꯑꯃꯥꯏꯕ ꯀ꯭ꯋꯥꯛꯂꯩ ꯀꯧꯏꯀꯣ꯫ ꯑꯗꯨꯝꯅ ꯍꯥꯏꯔꯛꯄꯗ ꯒꯨꯟꯒꯨꯟꯅ ꯑꯃꯥꯏꯕ ꯀ꯭ꯋꯥꯛꯂꯩ ꯍꯥꯏꯕ꯫ ꯑꯁꯨꯝꯅ ꯍꯥꯏꯔꯛꯄꯗ ꯀ꯭ꯋꯥꯛꯂꯩꯅ ꯀꯩꯗꯧꯔꯕꯒꯦ ꯍꯥꯏꯗꯨꯅ ꯍꯪꯂꯛꯄꯗ ꯑꯩꯒꯤ ꯄꯥꯕꯨꯡꯅ ꯑꯩꯒꯤ ꯏꯄꯨ ꯑꯃ ꯂꯩ, ꯑꯊꯥꯞꯄ ꯈꯨꯜꯗꯅꯤ, ꯂꯝꯗꯤ ꯍꯥꯏꯔꯛꯎ ꯍꯥꯏꯕ ꯌꯥꯗꯦ, ꯑꯗꯨꯒ ꯃꯃꯤꯡꯅ ꯀ꯭ꯋꯥꯛꯂꯩ ꯀꯧꯏ ꯍꯥꯏꯗꯨꯅ ꯇꯠꯇꯅ ꯄꯜꯂꯤ꯫ ꯑꯗꯨꯝꯅ ꯍꯥꯏꯔꯛꯄꯗ ꯑꯃꯥꯏꯕ ꯀ꯭ꯋꯥꯛꯂꯩ ꯒꯨꯟꯒꯨꯟꯗ ꯌꯥꯝꯅ ꯃꯨꯟꯅ ꯌꯦꯡꯂꯛꯈꯤ꯫ ꯃꯇꯝ ꯑꯗꯨꯗ ꯑꯃꯥꯏꯕ ꯀ꯭ꯋꯥꯛꯂꯩꯅ ꯈꯪꯂꯦ ꯃꯍꯥꯛꯀꯤ ꯌꯨꯝ ꯊꯥꯗꯣꯛꯇꯨꯅ ꯆꯠꯈ꯭ꯔꯕ ꯃꯃꯧ ꯑꯃꯗꯤ ꯃꯆꯥꯅꯨꯄꯥ ꯑꯗꯨꯅ ꯑꯇꯣꯞꯄ ꯂꯝ ꯑꯃꯗ ꯂꯝ ꯂꯩꯗꯨꯅ ꯃꯆꯥ ꯃꯁꯨ ꯌꯥꯎꯗꯨꯅ ꯅꯨꯡꯉꯥꯏꯅ ꯄꯥꯟꯈ꯭ꯔꯦ ꯍꯥꯏꯕꯁꯤ, ꯑꯗꯨꯒ ꯃꯐꯝ ꯑꯁꯤꯗ ꯂꯥꯛꯂꯤꯕꯁꯤ ꯃꯄꯨ ꯀ꯭ꯋꯥꯛꯂꯩꯒꯤ ꯃꯅꯥꯛꯇ ꯂꯥꯛꯂꯤꯕꯅꯤ ꯍꯥꯏꯕꯁꯤ ꯈꯪꯂꯛꯂꯤ꯫ ꯍꯥꯏꯕꯗꯤ ꯍꯧꯖꯤꯛ ꯂꯥꯛꯂꯤꯕ ꯒꯨꯟꯒꯨꯟ ꯑꯁꯤ ꯌꯨꯝ ꯑꯁꯤꯕꯨ ꯊꯥꯗꯣꯛꯇꯨꯅ ꯆꯠꯈ꯭ꯔꯕ ꯃꯆꯥꯅꯨꯄꯥ ꯑꯗꯨꯒꯤ ꯃꯆꯥꯅꯨꯄꯥ ꯀ꯭ꯋꯥꯛꯂꯩꯒꯤ ꯃꯁꯨꯅꯤ꯫ ꯃꯁꯤ ꯈꯪꯂꯛꯄꯗ ꯀ꯭ꯋꯥꯛꯂꯩꯗꯤ ꯍꯔꯥꯎꯕꯅ ꯂꯣꯏꯈ꯭ꯔꯦ꯫ ꯃꯇꯝ ꯈꯔꯒꯤ ꯃꯇꯨꯡꯗ ꯃꯍꯥꯛꯀꯤ ꯃꯁꯨ ꯁꯣꯏꯗꯅ ꯃꯍꯥꯛꯀꯤ ꯃꯅꯥꯛꯇ ꯂꯥꯛꯈꯤꯒꯅꯤ ꯍꯥꯏꯕꯁꯤ ꯃꯍꯥꯛꯅ ꯈꯪꯕꯗꯒꯤ ꯉꯥꯏꯗꯨꯅ ꯂꯩꯕ ꯑꯣꯏꯔꯝꯂꯦ ꯃꯍꯥꯛꯀꯤ ꯃꯁꯥꯗ ꯕꯨꯠ ꯊꯥꯖꯤꯟꯗꯨꯅ꯫ ꯑꯁꯨꯝꯅ ꯀ꯭ꯋꯥꯛꯂꯩꯅ ꯒꯨꯟꯒꯨꯟꯁꯤ ꯃꯍꯥꯛꯀꯤ ꯃꯁꯨꯅꯤ ꯍꯥꯏꯕ ꯈꯪꯂꯛꯄꯗꯒꯤ ꯌꯥꯝꯅ ꯍꯔꯥꯎꯗꯨꯅ ꯀꯞꯆꯈꯤ꯫ ꯏꯃꯨꯡꯗ ꯂꯩꯔꯤꯕꯁꯤꯡ ꯑꯗꯨꯁꯨ ꯌꯥꯝꯅ ꯉꯛꯈꯤ꯫ ꯑꯁꯨꯝꯅ ꯒꯨꯟꯒꯨꯟ, ꯀ꯭ꯋꯥꯛꯂꯩ ꯑꯃꯗꯤ ꯌꯥꯏꯐꯕ, ꯁꯨꯅꯤꯜꯂꯥ ꯑꯃꯗꯤ ꯅꯥꯎꯆꯥ ꯃꯈꯣꯏ ꯃꯉꯥ ꯄꯨꯟꯅ ꯌꯨꯝ ꯑꯗꯨꯗ ꯅꯣꯡꯉꯥꯟꯕ ꯐꯥꯎꯕ ꯀ꯭ꯋꯥꯛꯂꯩ ꯑꯃꯗꯤ ꯒꯨꯟꯒꯨꯟ ꯋꯥꯔꯤ ꯋꯥꯇꯥꯏ ꯁꯥꯟꯅꯗꯨꯅ ꯑꯃꯗꯤ ꯃꯁꯨ ꯃꯄꯨꯒꯤ ꯋꯥꯔꯤ ꯑꯗꯨ ꯇꯥꯅ ꯃꯈꯣꯏ ꯅꯣꯡꯉꯥꯟꯈꯤꯕ ꯈꯪꯍꯧꯗ꯭ꯔꯤ꯫ ꯀ꯭ꯋꯥꯛꯂꯩꯅ ꯅꯨꯡꯁꯤꯕ ꯃꯍꯥꯛꯅ ꯌꯨꯝ ꯑꯁꯤꯒꯤꯗꯃꯛꯇ ꯀꯌꯥꯒꯤ ꯃꯇꯤꯛ ꯋꯥꯖꯔꯛꯈꯤꯕ ꯍꯥꯏꯕꯗꯣ ꯋꯥꯔꯤ ꯂꯤꯗꯨꯅ ꯈꯪꯍꯜꯂꯤ꯫ ꯏꯃꯨꯡꯗ ꯂꯩꯔꯤꯕꯁꯤꯡ ꯑꯗꯨꯁꯨ ꯂꯣꯏꯅ ꯀꯞꯂꯤ꯫ ꯌꯨꯝ ꯑꯗꯨꯒꯤ ꯑꯀꯣꯏꯕꯗ ꯆꯣꯡꯂꯤꯕ ꯐꯜꯂꯤꯕ ꯇꯥꯍꯩꯗ꯭ꯔꯕ ꯈꯣꯟꯖꯦꯜ ꯀꯌꯥ ꯑꯃ ꯇꯥꯔꯤꯕ ꯑꯗꯨ ꯍꯧꯖꯤꯛ ꯂꯩꯔꯤꯕ ꯀ꯭ꯋꯥꯛꯂꯩꯅ ꯀꯔꯤꯁꯨ ꯈꯜꯂꯨꯅꯨ, ꯃꯈꯣꯏꯗꯤ ꯑꯩꯒꯤ ꯏꯅꯥꯏ ꯉꯥꯛꯇꯅꯤ, ꯀꯔꯤꯁꯨ ꯀꯤꯔꯨꯒꯅꯨ, ꯅꯈꯣꯏꯅ ꯌꯨꯝ ꯑꯁꯤꯒꯤ ꯄꯣꯠ ꯑꯃꯠꯇ ꯁꯣꯛꯇ꯭ꯔꯕꯗꯤ ꯀꯔꯤꯁꯨ ꯇꯧꯔꯣꯏ ꯍꯥꯏꯗꯨꯅ ꯃꯈꯣꯏꯒꯤ ꯄꯨꯛꯅꯤꯡ ꯆꯥꯎꯊꯣꯛꯂꯕ ꯋꯥ ꯀꯌꯥ ꯍꯥꯏꯕꯗꯒꯤ ꯃꯈꯣꯏ ꯑꯗꯨꯃꯛ ꯂꯩꯅꯈꯤ꯫ ꯅꯣꯡꯉꯥꯜꯂꯛꯂꯕꯅꯤꯅ ꯍꯧꯖꯤꯛꯇꯤ ꯒꯨꯟꯒꯨꯟ, ꯌꯥꯏꯐꯕ ꯑꯃꯗꯤ ꯁꯨꯅꯤꯜꯂꯥ ꯑꯃꯗꯤ ꯅꯥꯎꯆꯥ ꯃꯈꯣꯏꯁꯨ ꯃꯐꯝ ꯑꯗꯨ ꯊꯥꯗꯣꯛꯇꯨꯅ ꯆꯠꯈꯤꯅꯕ ꯍꯥꯏꯔꯛꯂꯤ꯫ ꯃꯇꯝ ꯑꯗꯨꯗ ꯀ꯭ꯋꯥꯛꯂꯩꯅ ꯌꯥꯏꯐꯕꯒꯤ ꯃꯁꯥꯗ ꯁꯣꯛꯂꯤꯕ ꯑꯗꯨ ꯃꯍꯥꯛꯀꯤ ꯂꯩꯔꯤꯕ ꯃꯅꯥꯏꯁꯤꯡ ꯑꯗꯨꯅ ꯁꯣꯛꯍꯟꯕꯅꯤ ꯍꯥꯏꯔꯗꯨꯅ ꯃꯗꯨꯕꯨ ꯐꯅꯕꯒꯤꯗꯃꯛꯇ ꯍꯤꯗꯥꯛ ꯇꯧꯕꯤꯒꯦ ꯉꯥꯏꯈꯣ ꯍꯥꯏꯗꯨꯅ ꯃꯍꯥꯛ ꯄꯔꯞ ꯏꯪꯈꯣꯜꯅꯨꯡꯗ ꯊꯣꯛꯈ꯭ꯔꯤ꯫ ꯑꯗꯨꯒ ꯃꯅꯥ ꯈꯔ ꯍꯦꯛꯂꯛꯇꯨꯅ ꯃꯗꯨꯕꯨ ꯍꯤꯗꯥꯛ ꯁꯦꯝꯂꯕ ꯃꯇꯨꯡꯗ ꯌꯥꯏꯐꯕꯒꯤ ꯃꯅꯪꯒꯟꯗ ꯁꯣꯛꯂꯤꯕꯗꯨ ꯐꯅꯅꯕꯒꯤꯗꯃꯛꯇ ꯍꯤꯗꯥꯛꯅ ꯄꯤꯔꯛꯈꯤ꯫ ꯑꯗꯨꯒ ꯐꯤ ꯑꯃ ꯄꯨꯊꯣꯔꯛꯇꯨꯅ ꯃꯍꯥꯛꯀꯤ ꯃꯅꯪꯒꯟ ꯑꯃꯗꯤ ꯊꯕꯥꯛ ꯐꯥꯎꯅ ꯌꯦꯠꯁꯟꯕꯤꯔꯤ꯫ ꯑꯗꯨꯒ ꯃꯁꯦ ꯅꯨꯃꯤꯠ 7ꯅꯤ ꯁꯨꯗ꯭ꯔꯤꯕ ꯐꯥꯎꯕ ꯀꯥꯏꯊꯣꯛꯀꯅꯨꯀꯣ, ꯅꯨꯃꯤꯠ 7ꯅꯤ ꯁꯨꯕꯗꯒꯤꯗꯤ ꯀꯔꯤꯁꯨ ꯇꯧꯔꯝꯂꯒꯔꯣꯏ꯫ ꯑꯗꯨꯝꯅ ꯍꯥꯏꯔꯛꯇꯨꯅ ꯃꯈꯣꯏꯕꯨ ꯊꯥꯗꯣꯔꯛꯈꯤ꯫ ꯃꯁꯤꯗꯒꯤꯗꯤ ꯒꯨꯟꯒꯨꯟ, ꯌꯥꯏꯐꯕ, ꯁꯨꯅꯤꯜꯂꯥ ꯑꯃꯗꯤ ꯅꯥꯎꯆꯥ, ꯍꯧꯖꯤꯛꯇꯤ ꯌꯥꯏꯐꯕꯁꯨ ꯃꯄꯥꯡꯒꯜ ꯈꯔ ꯀꯟꯈꯠꯂꯛꯂꯕꯒꯨꯝ ꯃꯈꯣꯏ ꯄꯨꯟꯅ ꯊꯣꯛꯃꯤꯟꯅꯈ꯭ꯔꯤ꯫ ꯃꯇꯝ ꯑꯗꯨꯗ ꯒꯨꯟꯒꯨꯟꯅ ꯑꯔꯣꯏꯕ ꯑꯣꯏꯅ ꯃꯄꯨꯗ ꯑꯩꯈꯣꯏꯒ ꯄꯨꯟꯅ ꯆꯠꯈ꯭ꯔꯁꯤ ꯍꯥꯏꯔꯤ꯫ ꯃꯇꯝ ꯑꯗꯨꯗ ꯃꯄꯨꯅ ꯑꯩꯗꯤ ꯑꯁꯤꯕꯅꯤ, ꯕꯨꯠ ꯄ꯭ꯔꯦꯠꯅꯤ ꯍꯥꯏꯔꯦꯗꯅ꯫ ꯑꯗꯨꯝꯅ ꯍꯥꯏꯔꯛꯄꯗ ꯒꯨꯟꯒꯨꯟ ꯋꯥ ꯃꯈꯥ ꯇꯥꯔꯨꯗ꯭ꯔꯤ꯫
अदुमक थोरकली मतम मदुता गुनगुनना अरोइबो ओइना मपु अदुदा जेंगलकपदती मपु अदो लैरमद्री मपु लैरमदबदुदा महक स्वाई लावी मसिदगिदी गुनगुनना खरा थुना चलसिलाओ हाइदुना गाड़ीदा परपरप काखतख्री मखोय अहुमसु काखलकली मसिदगी गाड़ी अदो यामना थौदोरखी आसम लाकपना मखोयना लाखिबा जिप्सी लेबा मफम अदो थिंगरी मफम मसिदगी पंगलाप लापतना लेकाय असे थादोकपा यारगने हाइबा खंगलकपदगी मखोय गाड़ी अदो यामना थौदोरकली असुमना कनासु चंगनरुद्रुबा अथुका चंगबु चंगलुरगदी बिसी बिना हेक्तमक नंगदुना थुलुकपा ngamdaba लेकाय अदुदगी मखोयना थुलुकपदु उबदा लेकाय खुल अदुदा लैरिबा मखोयबु थिंगनखिबा मियुसिंग अदुदी ngappada लोइरी मतौ करमना नखोयना थुलुकलिबनु मनुंगदा करी करी लेहौई हाइदुना हंगकली मतम मदुदा गुनगुनना मखोयदा थोकिबा थौदोकसिंग अदु लोइना तमली असुमना तमलबा मतुंगदा गुनगुन जायफबा अमदि सुनिला नौसा मखोय मरी तेक्ता खाइदना मयुमदा हनखी मतम मदुदा लेकाय अदु लैरिबा मियोय खुरिमकना हौजिकदा भाव तारकली आमाइबा क्वाकली लांदे हाइबसी मसुगीदमक तौखिबा थबक अदु मयाम लाना पाउथोकपिबदगी महाकपु बुट ब्रेड लाइटिन सानबा आमाइबा अमा ओइना खंदुना लेकायगीदमकता फरनबा तौरिबा महाकपु लाना उबिखिबनी हाइबसी खंगरखी अदुबु हौजिक लैरिबसिंग असिदि नहा ngakतनी आमाइबा क्वाकलीगी लेंगाददी लोइनमक लैखिद्रबनी मतौ असुमना गुनगुन जायफबा सुनिला अमदि नौसा मखोय अहुमना तेक्ता कायदना हनखिबा अदुता लेकाय मियामदो येंगदुना लेहौखी वारी असि मतंग असदा लोइसिनजरी अइना वारी असि पाथोकजबा मतमदा सोइखिलानखिबा अरानबा खिबि ताबिरिबा पुनमकना पुचल चावना ngakपिगनी मयामबु अरोइबदा अमुक्का हन्ना खुरुमजरी।